ꯊꯥꯏꯅ ꯃꯃꯥꯡꯉꯩꯗ ꯌꯥꯝꯅ ꯇꯟꯕ ꯅꯨꯄꯥ ꯑꯃ ꯂꯩꯔꯝꯃꯤ꯫ ꯊꯕꯛꯁꯨ ꯁꯨꯛꯁꯨ ꯁꯨꯅꯤꯡꯗꯕ, ꯖ꯭ꯋꯥꯔ ꯁꯥꯟꯅꯗꯨꯅ ꯂꯩꯕ ꯅꯨꯄꯥꯅꯤ꯫ ꯅꯣꯡꯃ ꯃꯥꯒꯤ ꯅꯨꯄꯤꯅ ꯌꯥꯝꯅ ꯁꯥꯎꯅ ꯉꯥꯡꯕꯗꯒꯤ ꯅꯨꯄꯥꯗꯨꯅ ꯍꯥꯏꯔꯝꯃꯤ, "ꯅꯨꯄꯤ, ꯅꯪꯒꯤ ꯂꯩꯖꯕ ꯁꯅꯥ ꯂꯨꯄꯥ ꯀꯥꯏꯊꯣꯔꯛꯎ꯫ ꯑꯩ ꯊꯕꯛ ꯁꯨꯕ ꯍꯧꯔꯒꯦ꯫ ꯁꯟ ꯑꯃ ꯍꯥꯟꯅ ꯂꯩꯁꯤ꯫" ꯑꯗꯨꯗꯒꯤꯗꯤ ꯅꯨꯄꯤꯗꯨꯅ ꯃꯥꯒꯤ ꯂꯩꯖꯔꯤꯕ ꯁꯅꯥ ꯂꯨꯄꯥ ꯄꯨꯝꯅꯃꯛ ꯀꯥꯏꯊꯣꯛꯇꯨꯅ ꯃꯥꯒꯤ ꯅꯨꯄꯥꯗ ꯁꯦꯜꯗꯨ ꯄꯤꯔꯝꯃꯤ꯫ ꯅꯨꯄꯥ ꯑꯗꯨꯅ ꯁꯦꯜꯗꯨ ꯄꯥꯏꯔꯒ ꯁꯟ ꯂꯩꯕ ꯂꯥꯛꯂꯝꯃꯤ꯫ ꯃꯥꯅ ꯄꯨꯔꯛꯄ ꯁꯦꯟꯗꯨꯗꯤ ꯌꯥꯝꯗꯕꯗꯒꯤ ꯁꯟ ꯂꯩꯕ ꯐꯪꯂꯝꯗꯦ꯫ ꯍꯥꯏꯔꯤꯕ ꯅꯨꯃꯤꯠꯇꯨ ꯊꯦꯡꯖꯤꯜꯂꯛꯄꯗꯒꯤ ꯌꯨꯝ ꯑꯃꯗ ꯑꯍꯤꯡ ꯂꯦꯛꯆꯒꯦ ꯍꯥꯏꯗꯨꯅ ꯆꯪꯂꯝꯃꯤ꯫ ꯍꯅꯨꯕꯤ ꯑꯃ ꯊꯦꯡꯅꯔꯝꯃꯤ꯫ ꯍꯅꯨꯕꯤ ꯑꯗꯨꯗ, "ꯏꯃꯥ, ꯑꯩ ꯁꯟ ꯂꯩꯕ ꯂꯥꯛꯄꯅꯤ꯫ ꯅꯨꯃꯤꯠ ꯇꯥꯊꯣꯛꯈ꯭ꯔꯦ꯫ ꯉꯁꯤ ꯅꯣꯡꯃꯇꯗꯤ ꯂꯦꯛꯆꯒꯦ" ꯍꯥꯏꯔꯝꯃꯤ꯫ ꯍꯅꯨꯕꯤꯗꯨꯅ, "ꯑꯩꯒꯤ ꯁꯟ ꯑꯃ ꯂꯩ, ꯍꯣꯠꯅꯕ ꯉꯝꯗ꯭ꯔꯦ, ꯅꯪ ꯂꯩꯖꯔꯣ꯫ ꯁꯟꯗꯨ ꯃꯁꯛꯇꯤ ꯈꯔ ꯊꯤ, ꯄꯤꯖ ꯄꯤꯊꯛꯇꯕꯒꯤꯅꯤ꯫ ꯁꯟ ꯃꯆꯥ ꯑꯣꯏꯔꯤꯉꯩꯒꯤ ꯃꯇꯝꯗꯗꯤ ꯃꯁꯛ ꯑꯗꯨꯝ ꯐꯖꯔꯝꯕꯅꯤ" ꯍꯥꯏꯔꯝꯃꯤ꯫ ꯃꯇꯧ ꯑꯁꯨꯝꯅ ꯍꯥꯏꯔꯤꯕ ꯅꯨꯃꯤꯗꯥꯡꯗꯨ ꯆꯥꯛ ꯊꯣꯡꯂꯒ ꯆꯥꯃꯤꯟꯅꯔꯦ꯫ ꯃꯊꯪꯒꯤ ꯅꯨꯃꯤꯠ ꯅꯣꯡꯉꯥꯜꯂꯛꯂꯒꯗꯤ ꯁꯟꯗꯨ ꯌꯦꯡꯅꯔꯝꯃꯤ꯫ ꯑꯗꯨꯗꯒꯤꯗꯤ ꯂꯩꯖꯔꯒꯦ ꯍꯥꯏꯗꯨꯅ ꯁꯟꯗꯨ ꯆꯤꯡꯂꯒ ꯄꯨꯔꯛꯂꯦ꯫ ꯁꯟꯗꯨ ꯇꯤꯡꯒꯪ ꯌꯥꯡꯒꯪꯕ ꯑꯣꯏꯔꯝꯃꯤ꯫ ꯑꯁꯨꯝ ꯑꯁꯨꯝ ꯂꯥꯛꯄꯁꯤꯗ ꯅꯤꯡꯊꯧꯒꯤ ꯁꯥꯃꯨ ꯑꯃꯈꯛ ꯊꯦꯡꯅꯔꯝꯃꯤ꯫ ꯁꯟ ꯑꯗꯨꯅ ꯇꯤꯡꯒꯪ ꯌꯥꯡꯒꯪ ꯇꯧꯗꯨꯅ ꯂꯥꯛꯂꯝꯕꯗꯒꯤ ꯁꯥꯃꯨꯗꯨ ꯎꯕ ꯃꯇꯝꯗ ꯁꯟꯗꯨ ꯃꯆꯤ ꯐꯦꯡꯒꯠꯂꯛꯇꯨꯅ ꯁꯥꯃꯨꯗꯨꯕꯨ ꯀꯣꯏꯇꯥꯟ ꯇꯥꯟꯅꯕ ꯍꯧꯔꯝꯃꯤ꯫ ꯁꯥꯃꯨꯗꯨ ꯀꯣꯏꯆꯦꯟ ꯆꯦꯟꯈꯤ꯫ ꯑꯁꯨꯝ ꯇꯧꯗꯨꯅ ꯃꯌꯨꯝꯗ ꯁꯟꯗꯨ ꯄꯨꯔꯒ ꯂꯥꯛꯈꯤ꯫ ꯅꯨꯄꯥ ꯑꯗꯨ ꯖ꯭ꯋꯥꯔ ꯁꯥꯟꯅꯔꯛꯄ ꯅꯨꯄꯥ ꯑꯣꯏꯕꯅꯤꯅ ꯀꯗꯔ ꯌꯥꯝꯅ ꯍꯩꯔꯝꯃꯤ꯫ ꯃꯍꯥꯛꯅ ꯑꯁꯨꯝ ꯈꯜꯂꯝꯃꯤ, "ꯅꯤꯡꯊꯧꯒꯤ ꯁꯥꯃꯨꯗꯨꯅ ꯁꯟ ꯎꯕ ꯃꯇꯝꯗ ꯀꯔꯤ ꯇꯧꯕꯒꯤ ꯆꯦꯜꯂꯤꯕꯅꯣ?" ꯑꯁꯨꯝ ꯍꯥꯏꯅ ꯈꯜꯂꯝꯃꯤ꯫ ꯃꯁꯤꯒꯤ ꯃꯇꯨꯡ ꯅꯣꯡꯃ ꯃꯥꯅ ꯋꯥꯈꯜ ꯑꯃ ꯈꯜꯂꯛꯇꯨꯅ ꯃꯥꯒꯤ ꯅꯨꯄꯤꯗ ꯍꯥꯏꯔꯝꯃꯤ, "ꯅꯨꯄꯤ, ꯑꯩ ꯅꯤꯡꯊꯧꯒꯤ ꯃꯅꯥꯛꯇ ꯆꯠꯀꯦ, ꯑꯗꯨꯒ ꯅꯤꯡꯊꯧꯒꯤ ꯁꯥꯃꯨꯗꯨꯒ ꯑꯩꯒꯤ ꯁꯟꯁꯤꯒ ꯋꯥꯏꯅꯍꯟꯒꯦ ꯍꯥꯏꯔꯨꯒꯦ꯫" ꯃꯗꯨ ꯇꯥꯔꯨꯕ ꯃꯇꯝꯗ ꯅꯨꯄꯤꯗꯨꯅ ꯍꯥꯏꯔꯝꯃꯤ, "ꯑꯦ, ꯀꯔꯝꯅ ꯍꯦꯛꯇꯃꯛ ꯍꯥꯏꯔꯨꯒꯗꯧꯔꯤꯕꯅꯣ? ꯁꯟꯒ ꯁꯥꯃꯨꯒꯕꯨ ꯀꯔꯝꯅ ꯋꯥꯏꯅꯍꯟꯒꯗꯧꯔꯤꯕꯅꯣ?" ꯑꯁꯨꯝꯅ ꯀꯟꯅ ꯌꯥꯈꯤꯗ꯭ꯔꯦ꯫ ꯃꯗꯨꯗ ꯅꯨꯄꯥꯗꯨꯅ ꯍꯥꯏꯔꯝꯃꯤ, "ꯍꯥꯏ, ꯑꯩꯅ ꯅꯪꯉꯣꯟꯗ ꯍꯥꯏꯗ꯭ꯔꯣ, ꯑꯩ ꯊꯕꯛ ꯁꯨꯕ ꯍꯧꯔꯒꯅꯤ ꯍꯥꯏꯗꯅ? ꯑꯩ ꯇꯧꯒꯦ ꯌꯦꯡꯉꯨ꯫" ꯑꯁꯨꯝꯅ ꯍꯥꯏꯔꯒ ꯅꯤꯡꯊꯧꯒꯤ ꯃꯅꯥꯛꯇ ꯆꯠꯈ꯭ꯔꯦ꯫ ꯅꯤꯡꯊꯧꯗ ꯋꯥꯔꯝ ꯄꯨꯝꯅꯃꯛ ꯍꯪꯒꯠꯆꯔꯨꯔꯦ꯫ ꯃꯗꯨꯗ ꯅꯤꯡꯊꯧꯅ ꯈꯨꯝꯂꯛꯈꯤ, "ꯑꯗꯨꯗꯤ ꯐꯔꯦ ꯅꯨꯄꯥ, ꯅꯪꯒꯤ ꯁꯟꯅ ꯉꯝꯂꯕꯗꯤ ꯐꯩ꯫ ꯀꯔꯤꯒꯨꯝꯕ ꯁꯥꯃꯨꯅ ꯉꯝꯕ ꯊꯣꯛꯂꯕꯗꯤ ꯅꯪ ꯀꯔꯤ ꯇꯧꯒꯅꯤ? ꯆꯩꯔꯥꯛ ꯐꯪꯕ ꯌꯥꯕ꯭ꯔꯥ?" ꯃꯗꯨꯗ ꯅꯨꯄꯥꯗꯨꯅ ꯈꯨꯝꯂꯝꯃꯤ, "ꯏꯅꯤꯡꯊꯧ, ꯀꯔꯤꯒꯨꯝꯕ ꯁꯥꯃꯨꯅ ꯉꯝꯕ ꯊꯣꯛꯂꯕꯗꯤ ꯏꯅꯤꯡꯊꯧꯒꯤ ꯃꯤꯅꯥꯏ ꯑꯣꯏꯅ ꯄꯨꯟꯁꯤ ꯆꯨꯞꯄ ꯂꯩꯖꯔꯒꯦ꯫ ꯑꯗꯨꯒ ꯀꯔꯤꯒꯨꯝꯕ ꯁꯟꯅ ꯉꯝꯕ ꯊꯣꯛꯂꯕꯗꯤ ꯏꯅꯤꯡꯊꯧꯅ ꯀꯔꯤ ꯄꯤꯕꯤꯗꯧꯔꯤꯕꯅꯣ?" ꯃꯗꯨꯗ ꯅꯤꯡꯊꯧꯅ ꯍꯥꯏꯔꯝꯃꯤ, "ꯐꯔꯦ, ꯐꯔꯦ꯫ ꯀꯔꯤꯒꯨꯝꯕ ꯁꯟꯅ ꯉꯝꯕ ꯊꯣꯛꯂꯕꯗꯤ ꯂꯩꯕꯥꯛ ꯇꯪꯈꯥꯏ ꯑꯃ ꯃꯅꯥ ꯑꯣꯏꯅ ꯄꯤꯔꯒꯦ꯫" ꯅꯨꯄꯥꯗꯨꯅ ꯄꯥꯎꯈꯨꯝꯗꯨ ꯃꯥꯒꯤ ꯅꯨꯄꯤꯗ ꯇꯝꯂꯝꯃꯤ꯫ ꯃꯗꯨ ꯇꯥꯕꯗ ꯃꯥꯒꯤ ꯅꯨꯄꯤ ꯑꯗꯨꯅ, "ꯃꯗꯨꯕꯨ ꯀꯔꯤ ꯇꯧꯕꯒꯤ ꯍꯥꯏꯔꯨꯔꯤꯕꯅꯣ? ꯅꯪꯗꯤ ꯃꯇꯝ ꯆꯨꯞꯄꯗ ꯅꯤꯡꯊꯧꯒꯤ ꯃꯤꯅꯥꯏ ꯑꯣꯏꯅ ꯄꯨꯟꯁꯤ ꯂꯦꯟꯕ ꯇꯥꯔꯦ" ꯍꯥꯏꯔꯝꯃꯤ꯫ ꯅꯨꯄꯥꯗꯨꯅ ꯈꯨꯝꯂꯝꯃꯤ, "ꯍꯥꯏ, ꯅꯪꯅ ꯈꯪꯕ ꯄꯣꯠ ꯅꯠꯇꯦꯅꯦ ꯍꯦ꯫ ꯑꯩꯅ ꯈꯪꯕ ꯈꯔ ꯂꯩꯗꯅ ꯍꯥꯏꯔꯤꯕꯅꯤ꯫ ꯁꯟ ꯄꯨꯔꯛꯄ ꯅꯨꯃꯤꯠꯇ ꯅꯤꯡꯊꯧꯒꯤ ꯁꯥꯃꯨꯗꯣ ꯁꯟꯁꯤꯅ ꯀꯣꯏꯇꯥꯟ ꯇꯥꯟꯅꯈ꯭ꯔꯕꯅꯤꯅꯦ꯫" ꯅꯨꯄꯥ ꯑꯗꯨꯅ ꯃꯥꯒꯤ ꯁꯟꯗꯨ ꯄꯤꯖ ꯄꯤꯊꯛ ꯇꯧꯕꯗꯒꯤ ꯃꯆꯨ ꯃꯃꯦꯟ ꯈꯔꯗꯤ ꯐꯖꯔꯛꯂꯝꯃꯤ꯫ ꯃꯁꯤꯒꯤ ꯃꯇꯨꯡ ꯅꯤꯡꯊꯧꯒꯤ ꯁꯥꯃꯨꯒ ꯁꯟꯒ ꯋꯥꯏꯅꯕꯒꯤ ꯅꯨꯃꯤꯠꯇꯨ ꯌꯧꯁꯤꯜꯂꯛꯂꯝꯃꯤ꯫ ꯂꯩꯕꯥꯛ ꯃꯤꯌꯥꯝ ꯇꯤꯟꯗꯨꯅ ꯑꯆꯧꯕ ꯂꯝꯄꯥꯛ ꯑꯃꯗ ꯁꯟ ꯁꯥꯃꯨ ꯄꯨꯊꯣꯛꯅꯔꯛꯂꯦ꯫ ꯃꯇꯝ ꯑꯗꯨꯗ ꯁꯟ ꯑꯗꯨꯅ ꯁꯥꯃꯨ ꯑꯗꯨꯕꯨ ꯀꯣꯏꯇꯥꯟ ꯇꯥꯟꯅꯕ ꯍꯧꯔꯛꯈꯤ꯫ ꯅꯨꯄꯥ ꯑꯗꯨꯅ ꯅꯤꯡꯊꯧꯗ ꯍꯥꯏꯔꯝꯃꯤ, "ꯏꯅꯤꯡꯊꯧ, ꯁꯟꯅ ꯁꯥꯃꯨ ꯇꯥꯟꯅꯔꯦ ꯍꯥꯏꯅꯈꯤꯕꯒꯤ ꯃꯇꯨꯡ ꯏꯟꯅ ꯊꯕꯛ ꯇꯧꯕꯤꯔꯣ꯫" ꯅꯤꯡꯊꯧꯅ ꯍꯥꯏꯗꯣꯛꯈꯤꯕ ꯋꯥ ꯉꯥꯛꯇꯨꯅ ꯂꯩꯕꯥꯛ ꯇꯪꯈꯥꯏ ꯑꯃ ꯄꯤꯔꯦ꯫ ꯃꯗꯨꯗꯒꯤ ꯅꯨꯄꯥꯗꯨ ꯅꯨꯡꯉꯥꯏꯅ ꯄꯥꯟꯈ꯭ꯔꯦ꯫ ꯅꯤꯡꯊꯧꯅ ꯋꯥꯈꯜ ꯑꯁꯨꯝ ꯈꯜꯂꯝꯃꯤ, ꯃꯟꯇ꯭ꯔꯤꯁꯤꯡꯒ ꯂꯣꯏꯅꯗꯨꯅ ꯀꯔꯝꯅ ꯁꯥꯃꯨꯕꯨ ꯁꯟꯅ ꯉꯝꯂꯤꯕꯅꯣ ꯍꯥꯏꯗꯨꯅ ꯅꯩꯅꯔꯛꯄ ꯃꯇꯝꯗꯗꯤ, ꯁꯟ ꯑꯗꯨꯒ ꯁꯥꯃꯨ ꯑꯗꯨꯒ ꯅꯍꯥꯟꯃꯨꯛꯀꯤ ꯃꯄꯣꯛꯇ ꯃꯤ ꯑꯣꯏꯅ ꯄꯣꯛꯂꯝꯃꯤ꯫ ꯁꯟ ꯑꯣꯏꯅ ꯄꯣꯛꯂꯤꯕ ꯃꯤ ꯑꯗꯨꯒꯤ ꯃꯄꯣꯠ ꯃꯔꯟꯗꯨ ꯁꯥꯃꯨ ꯑꯣꯏꯅ ꯄꯣꯛꯂꯤꯕ ꯃꯤ ꯑꯗꯨꯗ ꯇꯣꯟꯈꯤ꯫ ꯑꯗꯨꯒ ꯍꯟꯗꯛꯀꯤ ꯃꯄꯣꯛꯇ ꯁꯟ ꯁꯥꯃꯨ ꯑꯣꯏꯅ ꯄꯣꯛꯂꯛꯄ ꯑꯁꯤꯗ ꯁꯟꯗꯨꯅ ꯃꯥꯒꯤ ꯃꯄꯣꯠ ꯃꯔꯟꯗꯨ ꯁꯥꯃꯨ ꯑꯗꯨꯗ ꯊꯧꯔꯤꯕꯅꯤ ꯍꯥꯏꯗꯨꯅ ꯑꯈꯪ ꯑꯍꯩꯁꯤꯡꯅ ꯍꯥꯏꯔꯛꯈꯤ꯫ ꯃꯇꯧ ꯑꯁꯨꯝꯅ ꯋꯥꯔꯤꯁꯤꯗꯒꯤ ꯈꯪꯕꯗꯤ ꯃꯤꯒꯤ ꯃꯄꯣꯠ ꯃꯔꯟ ꯇꯣꯜꯍꯜꯂꯨꯒꯅꯨ, ꯍꯟꯗꯛ ꯃꯄꯣꯛꯇꯁꯨ ꯅꯠꯇꯅ ꯃꯊꯪ ꯃꯄꯣꯛꯇ ꯐꯥꯎꯕ ꯊꯧꯏ ꯍꯥꯏꯕꯁꯤ ꯇꯥꯛꯏ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯂꯥꯟꯗꯕꯅ ꯖꯣꯏꯅꯤ꯫ ꯈꯨꯡꯒꯪ ꯑꯃꯗ ꯅꯨꯄꯥ ꯑꯅꯤ ꯌꯨꯝ ꯊꯪꯅꯅ ꯂꯩꯔꯝꯃꯤ꯫ ꯑꯃꯅ ꯃꯕꯨꯛꯆꯦꯜ ꯁꯦꯡꯉꯤ, ꯕꯦꯕꯥꯔ ꯀꯥꯏꯗꯦ, ꯃꯤꯉꯣꯟꯗ ꯂꯥꯟꯗꯕ ꯅꯨꯄꯥꯅꯤ꯫ ꯑꯗꯨꯒ ꯑꯃꯗꯨꯗꯤ ꯃꯕꯨꯛꯆꯦꯜ ꯁꯦꯡꯗꯕ, ꯂꯧꯅꯝ ꯇꯧꯕ, ꯃꯤꯅꯝꯕ ꯉꯥꯡꯕ ꯅꯨꯄꯥꯅꯤ꯫ ꯃꯈꯣꯏ ꯑꯅꯤ ꯅꯣꯡꯃ ꯊꯕꯛ ꯁꯨꯕ ꯆꯠꯁꯤ ꯍꯥꯏꯗꯨꯅ ꯍꯧꯅꯔꯝꯃꯤ꯫ ꯑꯗꯨꯒ ꯑꯔꯥꯞꯄ ꯂꯝꯗꯝ ꯑꯃꯗ ꯆꯠꯇꯨꯅ ꯊꯕꯛ ꯁꯨꯔꯨꯁꯤ ꯍꯥꯏꯗꯨꯅ ꯆꯠꯂꯝꯃꯤ꯫ ꯂꯝꯗꯝ ꯑꯗꯨꯗ ꯅꯤꯡꯊꯧ ꯑꯃ ꯄꯥꯜꯂꯝꯃꯤ꯫ ꯃꯈꯣꯏ ꯑꯅꯤꯅ ꯅꯤꯡꯊꯧꯒꯤ ꯀꯣꯅꯨꯡꯗ ꯆꯪꯂꯒ ꯊꯕꯛ ꯏꯪꯈꯥꯡ ꯀꯟꯅ ꯁꯨ ꯅꯣꯝꯂꯝꯃꯤ꯫ ꯃꯗꯨꯗ ꯅꯤꯡꯊꯧꯅ ꯄꯦꯟꯕꯤꯔꯗꯨꯅ ꯃꯈꯣꯏ ꯑꯅꯤꯗ ꯁꯦꯜ ꯆꯞ ꯆꯞ ꯃꯥꯟꯅꯅ ꯄꯤꯕꯤꯔꯝꯃꯤ꯫ ꯃꯗꯨꯗꯒꯤ ꯃꯈꯣꯏ ꯑꯅꯤ ꯍꯔꯥꯎꯅ ꯑꯁꯨꯝ ꯍꯜꯂꯛꯄ ꯃꯇꯝꯗ ꯅꯨꯃꯤꯠ ꯇꯥꯕꯅ ꯍꯥꯟꯈ꯭ꯔꯦ꯫ ꯎꯄꯥꯏ ꯂꯩꯇ꯭ꯔꯗꯨꯅ ꯃꯈꯣꯏ ꯑꯅꯤꯃꯛ ꯌꯨꯝ ꯑꯃꯗ ꯆꯪꯗꯨꯅ ꯆꯥꯛ ꯊꯣꯡꯗꯨꯅ ꯆꯥꯃꯤꯟꯅꯔꯦ꯫ ꯆꯥꯛ ꯇꯣꯛꯂꯕ ꯃꯇꯨꯡꯗ ꯃꯕꯨꯛꯆꯦꯜ ꯁꯦꯡꯗꯕ ꯅꯨꯄꯥ ꯑꯗꯨꯅ ꯑꯇꯣꯞꯄ ꯅꯨꯄꯥꯗꯨꯒꯤ ꯄꯣꯠꯌꯣꯝ ꯐꯥꯛꯇꯣꯛꯂꯝꯃꯤ, ꯑꯗꯨꯒ ꯁꯦꯜꯗꯨ ꯂꯧꯊꯣꯛꯂꯝꯃꯤ꯫ ꯀꯔꯤꯃꯠꯇ ꯈꯪꯗꯕ ꯁꯥꯔꯒ ꯂꯩꯊꯣꯛꯂꯝꯃꯤ꯫ ꯅꯣꯡꯉꯥꯜꯂꯒ ꯃꯈꯣꯏ ꯑꯅꯤꯃꯛ ꯃꯌꯨꯝꯗ ꯍꯟꯅꯕ ꯇꯧꯔꯛꯄ ꯃꯇꯝꯗꯗꯤ ꯃꯕꯨꯛꯆꯦꯜ ꯁꯦꯡꯕ ꯅꯨꯄꯥ ꯑꯗꯨꯅ ꯃꯥꯒꯤ ꯄꯣꯠꯌꯣꯝꯗꯨ ꯍꯥꯡꯗꯣꯛꯂꯨꯕ ꯃꯇꯝꯗꯗꯤ ꯃꯥꯒꯤ ꯁꯦꯜ ꯑꯃ ꯐꯥꯎꯕ ꯌꯥꯎꯔꯝꯗ꯭ꯔꯦ꯫ ꯃꯗꯨꯗ ꯃꯍꯥꯛꯅ ꯃꯥꯒꯤ ꯁꯦꯜꯗꯨ ꯇꯥꯍꯧꯔꯦ ꯍꯥꯏꯅ ꯈꯟꯈꯤ꯫ ꯃꯥꯒꯤ ꯁꯦꯜ ꯑꯃꯠꯇ ꯌꯥꯎꯗ꯭ꯔꯕꯗꯨꯗ ꯑꯩꯗꯤ ꯌꯨꯝꯗ ꯀꯔꯝꯅ ꯍꯟꯗꯧꯔꯤꯕꯅꯣ? ꯄꯩꯁꯥ ꯇꯥꯟꯕꯅꯤ ꯍꯥꯏꯗꯨꯅ ꯑꯁꯨꯛ ꯀꯨꯏꯅ ꯆꯠꯂꯨꯔꯒ ꯁꯦꯜ ꯑꯃꯠꯇ ꯄꯨꯗꯅ ꯀꯔꯝꯅ ꯌꯨꯝꯗ ꯍꯟꯗꯧꯔꯤꯕꯅꯣ ꯍꯥꯏꯗꯨꯅ ꯃꯔꯨꯞꯇ ꯍꯥꯏꯔꯝꯃꯤ꯫ ꯃꯕꯨꯛꯆꯦꯜ ꯁꯦꯡꯗꯕ ꯅꯨꯄꯥꯗꯨꯗꯤ ꯃꯌꯨꯝꯗ ꯍꯜꯂꯒꯦ ꯍꯥꯏꯗꯨꯅ ꯍꯔꯥꯎ ꯍꯔꯥꯎ ꯍꯟꯈ꯭ꯔꯦ꯫ ꯃꯕꯨꯛꯆꯦꯜ ꯁꯦꯡꯕ ꯅꯨꯄꯥꯗꯨꯗꯤ ꯑꯐꯪꯕ ꯊꯕꯛ ꯑꯃ ꯇꯧꯔꯨꯔꯒꯦ ꯍꯥꯏꯗꯨꯅ ꯑꯃꯨꯛ ꯍꯟꯅ ꯆꯠꯈꯤ꯫ ꯃꯥꯅ ꯑꯁꯨꯝ ꯑꯁꯨꯝ ꯂꯥꯛꯄ ꯃꯇꯝꯗ ꯁꯨꯐꯝ ꯑꯃꯠꯇ ꯐꯪꯗꯕꯗꯒꯤ ꯇꯨꯔꯦꯜ ꯑꯃꯒꯤ ꯃꯄꯥꯟꯗ ꯂꯥꯛꯂꯝꯃꯤ꯫ ꯃꯇꯝ ꯑꯗꯨꯗ ꯋꯥꯏꯈꯨ ꯑꯆꯧꯕ ꯑꯃꯈꯛ ꯊꯦꯡꯅꯔꯝꯃꯤ꯫ ꯊꯦꯡꯅꯔꯤꯕ ꯋꯥꯏꯈꯨꯗꯨ ꯃꯥꯅ ꯐꯥꯔꯒ ꯄꯨꯔꯛꯈꯤ꯫ ꯑꯁꯨꯝ ꯑꯁꯨꯝ ꯂꯥꯛꯄ ꯃꯇꯝꯗ ꯅꯨꯃꯤꯠ ꯇꯥꯈꯤꯔꯝꯃꯤ꯫ ꯃꯔꯝ ꯑꯗꯨꯅ ꯃꯥꯒꯤ ꯆꯪꯖꯐꯝ ꯂꯩꯇꯕꯗꯒꯤ ꯀꯩꯊꯦꯜ ꯃꯆꯤ ꯑꯃꯗ ꯂꯦꯛꯂꯝꯃꯤ꯫ ꯃꯍꯥꯛꯅ ꯀꯩꯊꯦꯜꯗꯨꯗ ꯃꯩ ꯊꯥꯔꯒ ꯂꯩꯔꯤꯉꯩ ꯃꯇꯝꯗ ꯅꯤꯡꯊꯧꯒꯤ ꯀꯣꯅꯨꯡꯗꯒꯤ ꯐꯝꯅꯥꯏꯕ ꯃꯟꯇ꯭ꯔꯤ ꯑꯃꯈꯛ ꯂꯥꯛꯂꯝꯃꯤ꯫ ꯃꯟꯇ꯭ꯔꯤ ꯑꯗꯨꯅ ꯅꯨꯄꯥ ꯑꯃꯅ ꯀꯩꯊꯦꯜꯒꯤ ꯃꯆꯤꯗ ꯃꯩ ꯊꯥꯔꯒ ꯂꯩꯔꯤꯕꯗꯨ ꯎꯔꯦ꯫ ꯅꯨꯄꯥꯗꯨꯒꯤ ꯃꯅꯥꯛꯇ ꯆꯪꯁꯤꯜꯂꯛꯂꯒ ꯃꯟꯇ꯭ꯔꯤꯗꯨꯅ ꯍꯪꯉꯤ, "ꯅꯨꯄꯥ, ꯅꯪꯕꯨ ꯀꯅꯥꯅꯣ? ꯃꯐꯝꯁꯤꯗ ꯀꯔꯤ ꯇꯧꯔꯤꯕꯅꯣ?" ꯄꯨꯛꯆꯦꯜ ꯁꯦꯡꯕ ꯅꯨꯄꯥꯗꯨꯅ ꯈꯨꯝꯃꯤ, "ꯃꯍꯥꯁꯣꯏ, ꯑꯩ ꯊꯕꯛ ꯁꯨꯕ ꯂꯥꯛꯄꯅꯤ꯫ ꯑꯔꯥꯞꯄ ꯈꯨꯜ ꯑꯃꯗꯒꯤꯅꯤ꯫ ꯅꯨꯃꯤꯗꯥꯡ ꯑꯣꯏꯁꯤꯜꯂꯛꯄꯁꯤꯗ ꯆꯪꯖꯐꯝ ꯂꯩꯇꯕꯗꯒꯤ ꯀꯩꯊꯦꯜ ꯃꯆꯤ ꯑꯁꯤꯗ ꯂꯦꯛꯆꯒꯦ ꯍꯥꯏꯗꯨꯅ ꯂꯩꯔꯝꯂꯤꯕꯅꯤ꯫ ꯅꯍꯥꯛꯀꯤ ꯀꯔꯤꯒꯨꯝꯕ ꯊꯕꯛ ꯏꯟꯈꯥꯡꯒ ꯂꯩꯔꯒꯗꯤ ꯁꯨꯖꯒꯦ꯫" ꯃꯟꯇ꯭ꯔꯤꯗꯨꯅ ꯈꯨꯝꯃꯤ, "ꯅꯪꯕꯨ ꯑꯩꯅ ꯍꯥꯏꯕ ꯋꯥ ꯑꯃ ꯌꯥꯒꯦꯔꯣ? ꯃꯗꯨ ꯌꯥꯔꯕꯗꯤ ꯉꯁꯤ ꯑꯍꯤꯡꯁꯤꯗ ꯑꯩꯈꯣꯏꯗ ꯂꯦꯛꯍꯟꯒꯦ꯫" ꯃꯕꯨꯛꯆꯦꯜ ꯁꯦꯡꯕ ꯅꯨꯄꯥ ꯑꯗꯨꯅ, "ꯀꯔꯤ ꯑꯣꯏꯔꯕꯅꯣ? ꯍꯥꯏꯕꯤꯔꯛꯎ꯫" ꯃꯟꯇ꯭ꯔꯤꯗꯨꯅ ꯈꯨꯝꯃꯤ, "ꯅꯪ ꯅꯤꯡꯊꯧꯒꯤ ꯃꯆꯥꯅꯨꯄꯤꯒ ꯂꯨꯍꯣꯡꯕ ꯉꯝꯒꯗ꯭ꯔꯥ?" ꯅꯨꯄꯥꯗꯨꯅ ꯍꯥꯏꯔꯝꯃꯤ, "ꯑꯦ, ꯃꯍꯥꯁꯣꯏ, ꯃꯗꯨꯗꯤ ꯑꯩ ꯉꯝꯖꯔꯣꯏ꯫ ꯑꯩꯗꯤ ꯅꯨꯄꯤ ꯑꯉꯥꯡ ꯂꯩꯕ ꯃꯤꯁꯛꯅꯤ꯫ ꯀꯔꯝꯅ ꯅꯤꯡꯊꯧꯒꯤ ꯃꯆꯥꯅꯨꯄꯤꯒ ꯂꯨꯍꯣꯡꯗꯧꯔꯤꯕꯅꯣ?" ꯃꯗꯨꯗ ꯃꯟꯇ꯭ꯔꯤꯗꯨꯅ, "ꯃꯥꯒ ꯂꯨꯍꯣꯡꯂꯕꯗꯤ ꯅꯪ ꯁꯦꯜ ꯌꯥꯝꯅ ꯐꯪꯗꯧꯔꯤꯕꯅꯤ" ꯍꯥꯏꯔꯝꯃꯤ꯫ ꯋꯥꯐꯝꯗꯨ ꯇꯥꯔꯨꯕꯗ ꯅꯨꯄꯥ ꯑꯗꯨꯅ "ꯑꯩꯕꯨ ꯂꯥꯏꯕꯛ ꯌꯦꯡꯂꯁꯤꯔꯥ?" ꯍꯥꯏꯅ ꯈꯟꯈꯤ꯫ ꯃꯔꯝ ꯑꯗꯨꯅ ꯃꯟꯇ꯭ꯔꯤꯗ, "ꯍꯣꯏ, ꯑꯩ ꯌꯦꯡꯖꯔꯒꯦ" ꯍꯥꯏꯅ ꯍꯥꯏꯔꯝꯃꯤ꯫ ꯃꯟꯇ꯭ꯔꯤ ꯑꯗꯨꯅ ꯅꯨꯄꯥꯗꯨ ꯃꯌꯨꯝꯗ ꯄꯨꯔꯛꯂꯝꯃꯤ꯫ ꯑꯗꯨꯒ ꯅꯤꯡꯊꯧꯒꯤ ꯃꯆꯥꯅꯨꯄꯤꯗꯨꯒꯤ ꯃꯔꯝꯗ ꯋꯥꯔꯤ ꯂꯤꯔꯝꯃꯤ꯫ ꯅꯤꯡꯊꯧꯒꯤ ꯃꯆꯥꯅꯨꯄꯤ ꯑꯁꯤꯒ ꯂꯨꯍꯣꯡꯒꯗꯧꯔꯤꯕ ꯅꯨꯄꯥꯗꯨ ꯍꯌꯦꯡ ꯂꯨꯍꯣꯡꯒꯗꯧꯕꯅꯤ ꯍꯥꯏꯕ ꯅꯨꯃꯤꯗꯥꯡ ꯑꯗꯨꯗ ꯍꯦꯛꯇꯃꯛ ꯁꯤꯈꯤ꯫ ꯑꯁꯨꯝ ꯇꯧꯗꯨꯅ ꯁꯤꯈꯤꯕ ꯅꯨꯄꯥ ꯃꯁꯤꯡꯁꯤ ꯌꯥꯝꯁꯤꯜꯂꯛꯂꯦ꯫ ꯑꯗꯨꯅ ꯅꯤꯡꯊꯧꯒꯤ ꯃꯆꯥꯅꯨꯄꯤꯁꯤ ꯂꯧꯕꯤꯅꯕ ꯅꯨꯄꯥ ꯑꯃꯠꯇ ꯂꯩꯇ꯭ꯔꯦ꯫ ꯃꯗꯨꯗꯒꯤ ꯅꯤꯡꯊꯧꯅ ꯍꯌꯦꯡꯒꯤ ꯅꯨꯃꯤꯠꯇ ꯃꯆꯥꯅꯨꯄꯤꯒ ꯂꯨꯍꯣꯡꯅꯅꯕ ꯕꯣꯔ ꯑꯃ ꯄꯨꯔꯛꯇꯕ ꯌꯥꯗꯦ ꯍꯥꯏꯗꯨꯅ ꯍꯥꯏꯔꯛꯄꯗꯒꯤ ꯃꯊꯥ ꯁꯥꯗꯨꯅ ꯂꯥꯛꯄꯗ, ꯏꯕꯨꯡꯉꯣ, ꯅꯪꯒ ꯊꯦꯡꯅꯔꯤꯕꯁꯤꯅꯤ꯫ ꯑꯁꯨꯝ ꯍꯥꯏꯅ ꯃꯟꯇ꯭ꯔꯤꯗꯨꯅ ꯑꯁꯦꯡꯕ ꯋꯥꯔꯤ ꯄꯨꯝꯅꯃꯛ ꯁꯤꯠ ꯅꯥꯟꯅ ꯂꯤꯈꯤ꯫ ꯃꯟꯇ꯭ꯔꯤ ꯑꯗꯨꯁꯨ ꯃꯕꯨꯛꯆꯦꯜ ꯁꯦꯡꯕ ꯅꯨꯄꯥ ꯑꯃꯅꯤ꯫ ꯃꯥꯅ ꯅꯨꯄꯥ ꯑꯗꯨꯗ ꯃꯤꯅꯝꯕ ꯊꯕꯛ ꯇꯧꯈꯤꯗꯦ꯫ ꯑꯁꯦꯡꯕ ꯋꯥꯔꯤꯗꯨ ꯂꯤꯕꯤꯔꯝꯃꯤ꯫ ꯃꯕꯨꯛꯆꯦꯜ ꯁꯦꯡꯕ ꯅꯨꯄꯥ ꯑꯗꯨꯅ ꯈꯜꯂꯝꯃꯤ, "ꯑꯩꯗꯤ ꯁꯤꯈ꯭ꯔꯕꯁꯨ ꯌꯥꯔꯦ꯫ ꯑꯗꯨꯛ ꯋꯥꯅ ꯊꯕꯛ ꯁꯨꯔꯨꯔꯒ ꯁꯦꯜꯁꯨ ꯇꯥꯍꯧꯕ꯫ ꯐꯩ, ꯀꯩꯗꯧꯔꯒꯕꯅꯣ? ꯑꯩꯇ ꯑꯩ ꯁꯤꯒꯦ ꯍꯥꯏꯕꯁꯨ ꯁꯤꯈ꯭ꯔꯁꯅꯨ꯫" ꯑꯁꯣꯝꯗꯅ ꯃꯕꯨꯛꯆꯦꯜ ꯁꯦꯡꯗꯕ ꯅꯨꯄꯥ ꯑꯗꯨꯗꯤ ꯃꯥꯒꯤ ꯁꯦꯜ ꯌꯥꯝꯅ ꯐꯪꯂꯦ ꯍꯥꯏꯗꯨꯅ ꯅꯨꯡꯉꯥꯏꯔꯝꯃꯤ꯫ ꯃꯥꯒꯤ ꯐꯪꯐꯝ ꯊꯣꯛꯄ ꯑꯗꯨꯗꯒꯤ ꯑꯃꯒꯁꯨ ꯍꯦꯟꯅ ꯁꯔꯨꯛ ꯑꯅꯤ ꯊꯣꯛꯅ ꯐꯪꯂꯦ꯫ ꯐꯪꯂꯤꯕ ꯁꯦꯜꯗꯨꯗꯒꯤ ꯃꯥꯅ ꯍꯜꯂꯛꯄ ꯃꯇꯝꯗ ꯁꯟ ꯄꯥꯕꯣꯠ ꯑꯅꯤ ꯂꯩꯔꯛꯂꯝꯃꯤ꯫ ꯁꯟꯗꯨꯅ ꯁꯦꯜ ꯌꯥꯝꯅ ꯇꯥꯟꯗꯨꯅ ꯅꯨꯡꯉꯥꯏꯅ ꯂꯩꯔꯦ꯫ ꯃꯕꯨꯛꯆꯦꯜ ꯁꯦꯡꯕ ꯅꯨꯄꯥꯗꯨꯒꯤ ꯅꯨꯄꯤꯅ ꯃꯥꯒꯤ ꯅꯨꯄꯥꯗꯤ ꯀꯔꯤ ꯇꯧꯕꯒꯤ ꯍꯜꯂꯛꯇ꯭ꯔꯤꯕꯅꯣ ꯍꯥꯏꯗꯨꯅ ꯀꯌꯥꯔꯛ ꯍꯪꯖꯈꯤ꯫ ꯃꯗꯨꯗ ꯃꯕꯨꯛꯆꯦꯜ ꯁꯦꯡꯗꯕ ꯅꯨꯄꯥ ꯑꯗꯨꯅ ꯃꯥꯗꯤ ꯁꯦꯜ ꯌꯥꯝꯅ ꯇꯥꯟꯒꯅꯤ ꯍꯥꯏꯗꯨꯅ ꯂꯃꯈꯥꯡꯗꯒꯤ ꯑꯃꯨꯛ ꯍꯟꯈ꯭ꯔꯦ ꯍꯥꯏꯗꯨꯅ ꯍꯥꯏꯔꯝꯃꯤ꯫ ꯃꯥꯒꯤ ꯅꯨꯄꯤꯗꯤ ꯄꯤꯛꯂꯤꯕ ꯃꯆꯥ ꯑꯗꯨꯒ ꯄꯨꯟꯁꯤ ꯋꯥꯅ ꯂꯦꯜꯂꯦ, ꯍꯤꯡꯂꯤ ꯍꯥꯏꯕꯗ ꯃꯉꯥꯏꯔꯦ꯫ ꯃꯕꯨꯛꯆꯦꯜ ꯁꯦꯡꯗꯕ ꯅꯨꯄꯥ ꯑꯗꯨꯗꯤ ꯅꯨꯡꯉꯥꯏꯔꯦ ꯍꯥꯏꯗꯨꯅ ꯄꯣꯡꯗꯨꯅ ꯂꯩꯈ꯭ꯔꯦ꯫ ꯁꯣꯝꯗꯅ ꯃꯕꯨꯛꯆꯦꯜ ꯁꯦꯡꯕ ꯅꯨꯄꯥ ꯑꯗꯨ ꯃꯟꯇ꯭ꯔꯤꯗꯨꯒ ꯂꯩꯔꯝꯃꯤ꯫ ꯃꯟꯇ꯭ꯔꯤꯅ ꯅꯤꯡꯊꯧꯗ ꯅꯨꯄꯥ ꯑꯃ ꯂꯩꯔꯦ, ꯕꯣꯔ ꯑꯣꯏꯕꯤꯅꯕ ꯍꯥꯏꯗꯨꯅ ꯍꯪꯒꯠꯂꯝꯃꯤ꯫ ꯃꯗꯨ ꯇꯥꯕꯗ ꯅꯤꯡꯊꯧꯅ ꯃꯆꯥꯅꯨꯄꯤꯒꯤ ꯕꯣꯔ ꯑꯣꯏꯕꯤꯅꯕ ꯅꯨꯄꯥ ꯂꯩꯔꯦ ꯍꯥꯏꯕꯗꯨꯗ ꯍꯔꯥꯎꯔꯝꯃꯤ꯫ ꯅꯤꯡꯊꯧꯅ ꯃꯟꯇ꯭ꯔꯤ ꯑꯗꯨꯗ ꯍꯌꯦꯡꯁꯤ ꯂꯨꯍꯣꯡꯂꯁꯤ ꯍꯥꯏꯗꯨꯅ ꯍꯥꯏꯔꯝꯃꯤ꯫ ꯃꯕꯨꯛꯆꯦꯜ ꯁꯦꯡꯕ ꯅꯨꯄꯥ ꯑꯗꯨꯕꯨ ꯅꯤꯡꯊꯧꯒꯤ ꯃꯅꯥꯏ ꯃꯁꯜꯁꯤꯡ ꯑꯗꯨꯅ ꯐꯖꯈ꯭ꯔꯕ ꯀꯥ ꯑꯃꯗ ꯄꯨꯁꯤꯜꯂꯒ ꯃꯐꯝꯁꯤꯗ ꯑꯍꯤꯡ ꯂꯦꯛꯎ ꯍꯥꯏꯗꯨꯅ ꯊꯝꯂꯝꯃꯤ꯫ ꯑꯆꯥ ꯑꯊꯛ ꯀꯌꯥ ꯃꯔꯨꯝꯁꯨ ꯄꯨꯁꯤꯜꯂꯒ ꯊꯝꯂꯝꯃꯤ꯫ ꯅꯨꯃꯤꯗꯥꯡꯒꯤ ꯃꯇꯝ ꯑꯣꯏꯁꯤꯜꯂꯛꯂꯦ꯫ ꯅꯨꯄꯥ ꯑꯗꯨ ꯐꯃꯨꯡꯗ ꯍꯤꯞꯂꯝꯃꯤ꯫ ꯃꯥꯅ ꯐꯥꯔꯛꯄ ꯋꯥꯏꯈꯨꯗꯨꯗꯤ ꯁꯨꯛꯊꯥ ꯊꯥꯗꯣꯛꯇꯦ, ꯃꯥꯒꯤ ꯃꯅꯥꯛꯇ ꯑꯗꯨꯃꯛ ꯊꯝꯃꯤ꯫ ꯐꯃꯨꯡꯗ ꯃꯍꯥꯛ ꯋꯥꯈꯜ ꯑꯁꯨꯝ ꯈꯜꯂꯤ, "ꯀꯔꯤꯒꯤꯅꯣ ꯅꯤꯡꯊꯧꯒꯤ ꯃꯆꯥꯅꯨꯄꯤꯒ ꯂꯨꯍꯣꯡꯒꯅꯤ ꯍꯥꯏꯔꯒ ꯍꯦꯛꯇꯃꯛ ꯁꯤ ꯍꯥꯏꯔꯤꯕꯁꯤꯅ?" ꯑꯁꯨꯝꯅ ꯋꯥꯈꯜ ꯈꯟꯅ ꯈꯟꯅ ꯑꯗꯨꯝ ꯇꯨꯝꯊꯈ꯭ꯔꯦ꯫ ꯑꯍꯤꯡ ꯅꯣꯡꯌꯥꯏ ꯑꯣꯏꯔꯛꯄ ꯃꯇꯝꯗ ꯋꯥꯏꯈꯨꯗꯨ ꯈꯣꯔꯣ ꯈꯣꯔꯣ ꯈꯣꯠꯂꯛꯈꯤ꯫ ꯃꯗꯨꯗ ꯅꯨꯄꯥꯗꯨ ꯃꯃꯤꯠ ꯈꯪꯄꯥꯡ ꯄꯥꯡꯊꯣꯔꯛꯈꯤ꯫ ꯃꯥꯅ ꯈꯜꯂꯤ, "ꯏ, ꯀꯔꯤꯅꯣꯅꯦꯍꯦ ꯋꯥꯏꯈꯨꯁꯤꯅ ꯈꯣꯠꯂꯤꯕꯁꯤꯅ?" ꯑꯁꯨꯝꯅ ꯍꯥꯏꯗꯨꯅ ꯋꯥꯏꯈꯨꯗꯨ ꯊꯥꯗꯣꯛꯏ꯫ ꯃꯗꯨꯗꯒꯤ ꯋꯥꯏꯈꯨꯗꯨ ꯐꯟꯗꯣꯔꯛꯄꯒꯤ ꯃꯑꯣꯡ ꯑꯃꯗ ꯇꯧꯔꯛꯂꯝꯃꯤ꯫ ꯅꯨꯄꯥꯗꯨꯅ ꯌꯦꯡꯊꯣꯛꯂꯨꯕ ꯃꯇꯝꯗꯗꯤ ꯂꯤꯟ ꯑꯆꯧꯕ ꯑꯃꯅ ꯃꯥꯕꯨ ꯆꯤꯛꯀꯗꯕꯒꯤ ꯇꯧꯔꯝꯕ ꯃꯍꯥꯛꯅ ꯎꯔꯦ꯫ ꯃꯗꯨꯗꯒꯤ ꯅꯨꯄꯥ ꯑꯗꯨꯅ ꯂꯤꯟꯗꯨꯕꯨ ꯍꯥꯠꯇꯣꯛꯂꯝꯃꯤ꯫ ꯍꯥꯠꯄ ꯂꯣꯏꯔꯕ ꯃꯇꯨꯡꯗ ꯑꯃꯨꯛꯁꯨ ꯂꯥꯛꯄ ꯌꯥꯏ ꯍꯥꯏꯗꯨꯅ ꯋꯥꯏꯈꯨꯗꯨ ꯊꯥꯗꯣꯛꯂꯒ ꯊꯝꯂꯝꯃꯤ꯫ ꯑꯗꯨꯒ ꯃꯍꯥꯛ ꯇꯨꯝꯊꯈ꯭ꯔꯦ꯫ ꯃꯊꯪꯒꯤ ꯅꯨꯃꯤꯠ ꯅꯣꯡꯉꯥꯜꯂꯛꯂꯦ꯫ ꯃꯟꯇ꯭ꯔꯤꯅ ꯅꯨꯄꯥꯗꯨꯕꯨ ꯍꯤꯡꯂꯤꯕꯔꯥ ꯁꯤꯔꯕ꯭ꯔꯥ ꯍꯥꯏꯗꯨꯅ ꯌꯦꯡꯕ ꯀꯥꯟꯗꯗꯤ ꯅꯨꯄꯥꯗꯨ ꯁꯤꯔꯝꯗ꯭ꯔꯦ꯫ ꯂꯩꯕꯥꯛ ꯃꯤꯌꯥꯝ ꯍꯔꯥꯎꯅꯔꯦ꯫ ꯅꯤꯡꯊꯧꯒꯤ ꯃꯆꯥꯅꯨꯄꯤꯗꯨꯒ ꯂꯨꯍꯣꯡꯂꯦ꯫ ꯂꯨꯍꯣꯡꯂꯕ ꯃꯇꯨꯡꯗ ꯅꯨꯄꯥꯗꯨꯗꯤ ꯊꯕꯛꯇ ꯁꯨꯗꯨꯅꯇ ꯂꯩ꯫ ꯃꯥꯗꯤ ꯍꯥꯟꯅ ꯊꯕꯛꯇ ꯁꯨꯔꯛꯄ ꯃꯤꯅꯤꯅ ꯊꯕꯛ ꯑꯗꯨꯝ ꯁꯨꯅꯤꯡꯉꯤ꯫ ꯃꯗꯨꯗ ꯅꯤꯡꯊꯧꯗꯨꯒꯤ ꯃꯆꯥꯅꯨꯄꯤꯗꯨꯗꯤ ꯀꯔꯤꯒꯤ ꯁꯨꯔꯤꯕꯅꯣ ꯍꯥꯏꯗꯨꯅ ꯁꯥꯎꯔꯝꯃꯤ꯫ ꯃꯥꯒꯤ ꯅꯨꯄꯥꯅꯤ ꯍꯥꯏꯕꯗ ꯂꯦꯝꯊꯣꯛꯍꯟꯅꯤꯡꯗꯨꯅ ꯁꯥꯎꯖꯔꯤꯕꯅꯤ꯫ ꯃꯇꯝ ꯈꯔ ꯂꯩꯔꯒꯗꯤ ꯅꯨꯄꯥ ꯑꯗꯨꯅ ꯅꯤꯡꯊꯧꯒꯤ ꯃꯆꯥꯅꯨꯄꯤ ꯑꯗꯨꯗ ꯍꯥꯏꯔꯝꯃꯤ, "ꯏꯕꯦꯝꯃ, ꯑꯩ ꯆꯠꯆꯔꯒꯦ" ꯍꯥꯏꯗꯨꯅ ꯍꯥꯏꯔꯝꯃꯤ꯫ ꯃꯗꯨꯗ ꯅꯤꯡꯊꯧꯒꯤ ꯃꯆꯥꯅꯨꯄꯤ ꯑꯗꯨꯅ ꯀꯔꯤꯒꯤꯅꯣ ꯍꯥꯏꯅ ꯍꯪꯕ ꯃꯇꯝꯗ ꯅꯨꯄꯥꯗꯨꯅ ꯈꯨꯝꯃꯤ, "ꯏꯕꯦꯝꯃ, ꯑꯩꯗꯤ ꯅꯨꯄꯤ ꯑꯉꯥꯡ ꯂꯩꯔꯕ ꯅꯨꯄꯥꯅꯤ꯫ ꯑꯩꯅ ꯃꯐꯝꯁꯤꯗ ꯅꯨꯡꯉꯥꯏꯅ ꯑꯁꯨꯃꯛ ꯂꯩꯊꯣꯛꯂꯕꯗꯤ ꯑꯩꯒꯤ ꯅꯨꯄꯤꯒ ꯏꯆꯥꯒꯗꯣ ꯀꯔꯝꯅ ꯂꯩꯔꯝꯗꯧꯔꯤꯕꯅꯣ? ꯑꯗꯨꯅ ꯏꯕꯦꯝꯃ, ꯑꯩ ꯆꯠꯆꯔꯒꯦ꯫" ꯃꯗꯨꯗ ꯅꯤꯡꯊꯧ ꯃꯆꯥꯅꯨꯄꯤꯗꯨꯅ, "ꯅꯪꯅ ꯑꯩꯕꯨ ꯊꯥꯗꯣꯛꯇꯨꯅ ꯆꯠꯈꯤꯕ ꯇꯥꯔꯕꯗꯤ ꯑꯩꯗꯤ ꯀꯔꯝꯅ ꯂꯩꯍꯧꯗꯧꯔꯤꯕꯅꯣ? ꯑꯗꯨꯅ ꯏꯆꯦꯒ ꯑꯉꯥꯡꯒꯗꯣ ꯂꯧꯔꯨꯔꯁꯤ꯫ ꯃꯐꯝꯁꯤꯗ ꯅꯨꯡꯉꯥꯏꯅ ꯄꯨꯟꯅ ꯍꯦꯛꯇꯃꯛ ꯂꯩꯃꯤꯟꯅꯁꯤ꯫" ꯑꯁꯨꯝꯅ ꯃꯗꯨꯗꯒꯤꯗꯤ ꯃꯅꯥꯏ ꯃꯁꯜ ꯃꯌꯥꯝꯒ ꯂꯣꯏꯅꯅ ꯅꯨꯄꯤꯗꯨ ꯂꯧꯕ ꯂꯥꯛꯂꯝꯃꯤ꯫ ꯃꯇꯝ ꯑꯗꯨꯗ ꯃꯄꯨꯛꯆꯦꯜ ꯁꯦꯡꯗꯕ ꯅꯨꯄꯥ ꯑꯗꯨꯅ, "ꯀꯔꯤꯒꯤꯅꯣ ꯑꯁꯨꯛ ꯌꯥꯝꯈ꯭ꯔꯕ ꯃꯤꯌꯥꯝ ꯂꯥꯛꯂꯤꯕ ꯑꯁꯤꯗꯤ?" ꯍꯥꯏꯗꯨꯅ ꯈꯜꯂꯝꯃꯤ꯫ ꯑꯁꯨꯝ ꯈꯜꯂꯤꯉꯩ ꯃꯥꯒ ꯊꯕꯛ ꯁꯨꯕ ꯆꯠꯃꯤꯟꯅꯈꯤꯕ ꯅꯨꯄꯥ ꯑꯗꯨꯒ ꯅꯤꯡꯊꯧꯒꯤ ꯃꯆꯥꯅꯨꯄꯤꯗꯨꯒ ꯃꯅꯥꯏ ꯃꯁꯜ ꯀꯌꯥꯃꯔꯨꯝꯒ ꯂꯣꯏꯅꯅ ꯃꯥꯒꯤ ꯅꯨꯄꯤꯕꯨ ꯂꯧꯕ ꯂꯥꯛꯄ ꯎꯕꯗ ꯀꯜꯂꯛꯄ ꯄꯣꯛꯂꯝꯃꯤ꯫ "ꯑꯩꯁꯨ ꯑꯁꯨꯝꯅ ꯇꯧꯔꯕꯗꯤ ꯅꯨꯡꯉꯥꯏꯒꯅꯤ" ꯍꯥꯏꯗꯨꯅ ꯃꯇꯤꯟ ꯌꯣꯠꯇꯨꯅ ꯂꯩꯈꯤ꯫ ꯅꯤꯡꯊꯧꯒꯤ ꯃꯆꯥꯅꯨꯄꯤ ꯑꯗꯨꯅ ꯍꯥꯟꯅꯒꯤ ꯅꯨꯄꯤ ꯑꯗꯨꯗ ꯋꯥꯔꯤ ꯄꯨꯝꯅꯃꯛ ꯇꯝꯂꯝꯃꯤ꯫ ꯑꯗꯨꯒ ꯍꯥꯏꯔꯝꯃꯤ, "ꯏꯆꯦ, ꯏꯆꯦꯁꯨ ꯑꯩꯈꯣꯏꯒ ꯄꯨꯟꯅ ꯂꯩꯔꯨꯔꯁꯤ꯫ ꯏꯆꯦꯕꯨ ꯂꯧꯕ ꯂꯥꯛꯂꯤꯕꯅꯤ꯫ ꯑꯁꯨꯝꯅ ꯆꯠꯂꯁꯤ" ꯍꯥꯏꯔꯝꯃꯤ꯫ ꯃꯗꯨꯗꯒꯤ ꯅꯨꯄꯤ ꯑꯗꯨꯁꯨ ꯍꯔꯥꯎꯅ ꯌꯥꯔꯦ꯫ ꯃꯈꯣꯏ ꯄꯨꯟꯅ ꯂꯩꯃꯤꯟꯅꯈꯤꯗꯨꯅ ꯅꯨꯄꯥꯗꯨꯅ ꯅꯤꯡꯊꯧ ꯑꯣꯏꯗꯨꯅ ꯅꯨꯡꯉꯥꯏ ꯌꯥꯏꯐꯅ ꯄꯥꯟꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯀꯟ ꯊꯧꯔꯕ ꯌꯥꯝꯕꯦꯝ ꯂꯥꯕ꯫ ꯊꯥꯏꯅ ꯃꯃꯥꯡꯉꯩꯗ ꯆꯤꯡꯉꯥꯔꯦꯟ ꯆꯤꯡꯗ ꯍꯤꯌꯥꯡ ꯑꯊꯧꯕ ꯑꯃꯈꯛ ꯂꯩꯔꯝꯃꯤ꯫ ꯍꯤꯌꯥꯡ ꯑꯊꯧꯕꯅ ꯊꯧꯔꯛꯂꯒ ꯃꯤꯕꯨ ꯀꯤꯍꯟꯕ, ꯑꯉꯥꯡ ꯅꯥꯍꯟꯕ, ꯃꯤ ꯍꯥꯠꯄꯅꯆꯤꯡꯕ ꯀꯌꯥꯃꯔꯨꯝ ꯇꯧꯔꯝꯃꯤ꯫ ꯍꯤꯌꯥꯡ ꯑꯊꯧꯕ ꯊꯣꯛꯄꯗꯒꯤ ꯂꯝꯗꯝꯗꯨꯒꯤ ꯃꯤꯌꯥꯝ ꯄꯨꯝꯅꯃꯛ ꯑꯀꯤ ꯇꯨꯖꯨꯡꯕ ꯄꯣꯛꯅꯔꯝꯃꯤ꯫ ꯆꯤꯡꯉꯥꯔꯦꯟ ꯃꯄꯥꯗꯨ ꯀꯅꯥꯃꯠꯇꯅ ꯂꯥꯟꯗꯨꯅ ꯆꯠꯄ ꯉꯝꯅꯔꯝꯗꯦ꯫ ꯃꯇꯧ ꯑꯁꯨꯝꯅ ꯄ꯭ꯔꯖꯥ ꯃꯤꯌꯥꯝ ꯋꯥ ꯇꯥꯅꯗꯨꯅ ꯀꯔꯤ ꯇꯧꯁꯤꯒꯦ ꯍꯥꯏꯅ ꯈꯟꯅꯔꯝꯃꯤ꯫ ꯃꯃꯩꯊꯪꯗ ꯅꯤꯡꯊꯧꯒꯤ ꯃꯅꯥꯛꯇ ꯄ꯭ꯔꯖꯥ ꯃꯤꯌꯥꯝ ꯆꯠꯇꯨꯅ ꯍꯤꯌꯥꯡ ꯑꯊꯧꯕꯅ ꯃꯤꯕꯨ ꯍꯥꯠꯄ ꯇꯨꯞꯄ ꯇꯧꯔꯤꯕ, ꯑꯉꯥꯡ ꯅꯥꯍꯜꯂꯤꯕ ꯄꯨꯝꯅꯃꯛꯀꯤ ꯋꯥꯔꯤ ꯇꯝꯂꯝꯃꯤ꯫ ꯅꯤꯡꯊꯧꯁꯨ ꯋꯥꯔꯤ ꯃꯨꯟꯅ ꯇꯥꯔꯕ ꯃꯇꯨꯡꯗ ꯀꯔꯤ ꯇꯧꯁꯤꯒꯦ ꯍꯥꯏꯅ ꯋꯥꯈꯜ ꯈꯜꯂꯝꯃꯤ꯫ ꯃꯃꯩꯗ ꯂꯩꯕꯥꯛ ꯃꯤꯌꯥꯝꯗ ꯍꯪꯂꯝꯃꯤ꯫ "ꯂꯩꯕꯥꯛ ꯑꯁꯤꯗ ꯄꯥꯡꯒꯜ ꯀꯟꯕ, ꯃꯊꯧꯅꯥ ꯃꯔꯤꯡꯖꯦꯜ ꯐꯕ ꯇꯝꯕ ꯀꯅꯥ ꯀꯅꯥ ꯂꯩꯕꯒꯦ?" ꯃꯇꯧ ꯑꯁꯨꯝꯅ ꯍꯪꯗꯨꯅ ꯑꯗꯨꯒꯨꯝꯕ ꯑꯀꯟꯕ ꯃꯤꯑꯣꯏꯗꯨ ꯅꯤꯡꯊꯧꯅ ꯊꯤꯅꯕ ꯍꯥꯏꯔꯝꯃꯤ꯫ ꯃꯁꯤꯒꯤ ꯃꯇꯨꯡ ꯄ꯭ꯔꯖꯥ ꯑꯃꯅ ꯍꯥꯏꯔꯛꯈꯤ, "ꯏꯅꯤꯡꯊꯧ, ꯕꯥꯃꯣꯟ ꯀꯝꯄꯨꯗ ꯌꯥꯝꯕꯦꯝ ꯂꯥꯕ ꯀꯧꯕ ꯃꯄꯥꯡꯒꯜ ꯃꯊꯧꯅꯥ ꯂꯩꯕ ꯑꯀꯟꯕ ꯅꯨꯄꯥ ꯑꯃ ꯂꯩ꯫ ꯃꯁꯤꯒꯤ ꯃꯇꯨꯡꯗ ꯅꯤꯡꯊꯧꯅ ꯃꯅꯥꯏ ꯃꯁꯜ ꯊꯥꯗꯨꯅ ꯌꯥꯝꯕꯦꯝ ꯂꯥꯕꯕꯨ ꯀꯣꯅꯨꯡꯗ ꯀꯧꯈꯠꯂꯝꯃꯤ꯫ ꯅꯤꯡꯊꯧꯅ ꯌꯥꯝꯕꯦꯝ ꯂꯥꯕꯗ ꯆꯤꯡꯉꯥꯔꯦꯟꯗ ꯆꯠꯇꯨꯅ ꯍꯤꯌꯥꯡ ꯑꯊꯧꯕꯒ ꯊꯦꯡꯅꯕ ꯉꯝꯒꯗ꯭ꯔꯥ ꯍꯥꯏꯔꯝꯃꯤ꯫ ꯌꯥꯝꯕꯦꯝ ꯂꯥꯕꯅ ꯈꯨꯝꯃꯤ, "ꯏꯅꯤꯡꯊꯧ, ꯅꯅꯥꯏ ꯑꯩꯍꯥꯛ ꯍꯤꯌꯥꯡ ꯑꯊꯧꯕꯒ ꯂꯝꯕꯥ ꯇꯧꯗꯨꯅ ꯄ꯭ꯔꯖꯥꯁꯤꯡꯒꯤ ꯑꯋꯥꯕꯁꯤ ꯀꯣꯛꯅꯅꯕ ꯍꯣꯠꯅꯖꯒꯦ꯫" ꯑꯁꯨꯝꯅ ꯈꯨꯝꯈꯤ꯫ ꯅꯤꯡꯊꯧꯒꯤ ꯌꯥꯊꯪ ꯃꯇꯨꯡ ꯏꯟꯅ ꯌꯥꯝꯕꯦꯝ ꯂꯥꯕꯅ ꯄ꯭ꯔꯖꯥ ꯈꯔꯒ ꯂꯣꯏꯅꯅ ꯆꯤꯡꯉꯥꯔꯦꯟ ꯇꯝꯅ ꯆꯠꯈ꯭ꯔꯦ꯫ ꯄ꯭ꯔꯖꯥꯁꯤꯡꯅ ꯍꯤꯌꯥꯡ ꯑꯊꯧꯕ ꯂꯩꯕ ꯃꯐꯝꯗꯨ ꯌꯥꯝꯕꯦꯝ ꯂꯥꯕꯗ ꯇꯥꯛꯂꯝꯃꯤ꯫ ꯃꯤꯌꯥꯝꯅ ꯈꯔ ꯊꯥꯞꯅ ꯂꯩꯍꯧꯔꯒ ꯌꯥꯝꯕꯦꯝ ꯂꯥꯕꯅ ꯆꯤꯡꯉꯥꯔꯦꯟ ꯃꯅꯥꯛ ꯇꯝꯅ ꯆꯪꯁꯤꯜꯂꯛꯂꯝꯃꯤ꯫ ꯑꯗꯨꯒ ꯃꯥꯅ ꯀꯟꯅ ꯂꯥꯎꯔꯝꯃꯤ, "ꯍꯦ ꯍꯤꯌꯥꯡ ꯑꯊꯧꯕ, ꯅꯪ ꯍꯧꯖꯤꯛꯃꯛ ꯊꯣꯔꯛꯎ ꯂꯥꯎ!" ꯃꯥꯒꯤ ꯈꯣꯟꯖꯦꯜꯁꯤ ꯇꯥꯕꯗ ꯊꯨꯅꯃꯛ ꯍꯤꯌꯥꯡ ꯑꯊꯧꯕꯗꯨ ꯊꯣꯔꯛꯂꯝꯃꯤ꯫ ꯑꯗꯨꯒ ꯃꯥꯅ ꯌꯥꯝꯕꯦꯝ ꯂꯥꯕꯗ ꯍꯥꯏꯔꯝꯃꯤ, "ꯍꯥꯏ, ꯂꯩꯔꯝꯃꯨ ꯅꯪ, ꯉꯁꯤꯗꯤ ꯑꯩꯒꯤ ꯏꯇꯤꯛ ꯈꯪꯍꯟꯒꯦ!" ꯑꯁꯨꯝ ꯍꯥꯏꯗꯨꯅ ꯑꯀꯤꯕ ꯁꯛꯇꯝ ꯄꯨꯊꯣꯛꯇꯨꯅ ꯌꯥꯝꯕꯦꯝ ꯂꯥꯕꯒꯤ ꯃꯅꯥꯛꯇ ꯄꯥꯏꯁꯤꯜꯂꯛꯂꯝꯃꯤ꯫ ꯊꯨꯅꯃꯛ ꯌꯥꯝꯕꯦꯝ ꯂꯥꯕꯒ ꯍꯤꯌꯥꯡ ꯑꯊꯧꯕꯒꯗꯨ ꯃꯥꯌꯣꯛꯅꯔꯝꯃꯤ꯫ ꯑꯃꯅ ꯑꯃꯕꯨ ꯄꯥꯛ ꯉꯝꯅꯔꯝꯗꯦ꯫ ꯃꯃꯩꯊꯪꯗ ꯃꯊꯧꯅꯥ ꯂꯩꯔꯕ ꯌꯥꯝꯕꯦꯝ ꯂꯥꯕꯅ ꯍꯤꯌꯥꯡ ꯑꯊꯧꯕꯒꯤ ꯈꯧꯔꯤ ꯆꯔꯝ ꯃꯦꯠꯇꯨꯅ ꯊꯝꯂꯝꯃꯤ꯫ ꯍꯤꯌꯥꯡ ꯑꯊꯧꯕꯗꯨ ꯉꯝꯈꯩ ꯂꯩꯇꯅ ꯋꯥꯔꯝꯃꯤ꯫ ꯃꯔꯝ ꯑꯗꯨꯃꯛꯅ ꯃꯥꯕꯨ ꯊꯥꯗꯣꯛꯄꯤꯔꯣ ꯍꯥꯏꯅ ꯌꯥꯝꯕꯦꯝ ꯂꯥꯕꯗ ꯍꯥꯏꯖꯔꯝꯃꯤ꯫ ꯌꯥꯝꯕꯦꯝ ꯂꯥꯕꯅ ꯊꯥꯗꯣꯛꯀꯦ ꯇꯧꯕ ꯃꯇꯝꯗ ꯂꯧꯁꯤꯡ ꯂꯩꯕ ꯄ꯭ꯔꯖꯥ ꯈꯔꯅ ꯂꯥꯎꯔꯛꯈꯤ, "ꯍꯤꯌꯥꯡ ꯑꯊꯧꯕꯕꯨ ꯊꯥꯗꯣꯛꯄꯤꯒꯅꯨ, ꯊꯥꯗꯣꯛꯇ꯭ꯔꯤꯉꯩꯗ ꯋꯥꯁꯛ ꯄꯔꯩ ꯁꯛꯍꯟꯕꯤꯌꯨ꯫ ꯃꯇꯨꯡꯗ ꯑꯉꯥꯡꯁꯤꯡꯕꯨ ꯑꯃꯨꯛ ꯍꯟꯅ ꯑꯅꯥ ꯑꯌꯦꯛ ꯊꯣꯛꯍꯟꯗꯕ, ꯂꯝꯕꯤ ꯆꯠꯄ ꯃꯤꯑꯣꯏ ꯑꯃꯠꯇꯗ ꯍꯥꯠꯄ ꯇꯨꯞꯄ ꯇꯧꯗꯕ, ꯌꯥꯝꯕꯦꯝ ꯂꯥꯕ ꯂꯥꯛꯏ ꯍꯥꯏꯅ ꯄꯟꯕ ꯃꯇꯝꯗ ꯍꯤꯌꯥꯡ ꯑꯊꯧꯕꯅ ꯑꯀꯦ ꯇꯨꯖꯨꯡꯕꯒ ꯂꯣꯏꯅꯅ ꯀꯤꯗꯨꯅ ꯆꯦꯟꯒꯗꯕꯅꯤ ꯍꯥꯏꯕ ꯋꯥꯁꯛꯁꯤꯡ ꯑꯁꯤ ꯁꯛꯍꯟꯕꯤꯌꯨ" ꯍꯥꯏꯗꯨꯅ ꯍꯥꯏꯔꯝꯃꯤ꯫ ꯌꯥꯝꯕꯦꯝ ꯂꯥꯕꯅ ꯍꯥꯏꯔꯤꯕ ꯋꯥꯁꯛꯁꯤꯡ ꯑꯁꯤ ꯍꯤꯌꯥꯡ ꯑꯊꯧꯕꯒꯤ ꯃꯆꯤꯟꯃꯛꯅ ꯁꯛꯍꯟꯈꯤ, ꯑꯗꯨꯒ ꯍꯤꯌꯥꯡ ꯑꯊꯧꯕꯕꯨ ꯊꯥꯗꯣꯛꯄꯤꯈꯤ꯫ ꯃꯗꯨ ꯎꯕꯗ ꯃꯐꯝꯗꯨꯗ ꯇꯤꯜꯂꯤꯕ ꯄ꯭ꯔꯖꯥ ꯃꯤꯌꯥꯝ ꯄꯨꯝꯅꯃꯛ ꯉꯝꯈꯩ ꯂꯩꯇꯅ ꯄꯦꯜꯂꯝꯃꯤ꯫ ꯃꯤꯌꯥꯝꯅ ꯌꯥꯝꯕꯦꯝ ꯂꯥꯕꯕꯨ ꯊꯥꯒꯠꯅꯔꯝꯃꯤ꯫ ꯍꯤꯌꯥꯡ ꯑꯊꯧꯕꯕꯨ ꯉꯝꯕ ꯃꯍꯥꯛꯀꯤ ꯀꯟ ꯊꯧꯕꯒꯤ ꯋꯥꯔꯤꯁꯤ ꯂꯩꯕꯥꯛ ꯁꯤꯟꯕ ꯊꯨꯡꯅ ꯇꯥꯟꯅꯔꯝꯃꯤ꯫ ꯑꯁꯤꯒꯨꯝꯕ ꯄꯥꯎꯁꯤ ꯅꯤꯡꯊꯧꯒꯤ ꯅꯥꯀꯣꯡ ꯌꯧꯔꯛꯄꯗꯒꯤ ꯅꯤꯡꯊꯧꯅ ꯀꯜꯂꯛꯇꯨꯅ ꯌꯥꯝꯕꯦꯝ ꯂꯥꯕꯕꯨ ꯑꯋꯥ ꯂꯩꯕꯥꯛꯇ ꯑꯉꯝ ꯑꯊꯧ ꯈꯔꯒ ꯂꯣꯏꯅꯅ ꯊꯥꯈꯤꯔꯝꯃꯤ꯫ ꯆꯤꯊꯤ ꯑꯃ ꯑꯋꯥ ꯂꯩꯕꯥꯛꯀꯤ ꯅꯤꯡꯊꯧꯗ ꯏꯗꯨꯅ ꯄꯤꯈꯤ꯫ ꯍꯥꯏꯔꯤꯕ ꯆꯤꯊꯤꯗꯨ ꯄꯥꯔꯒ ꯑꯋꯥ ꯂꯩꯕꯥꯛꯀꯤ ꯅꯤꯡꯊꯧꯅ ꯌꯥꯝꯕꯦꯝ ꯂꯥꯕꯕꯨ ꯀꯩ ꯉꯥꯛꯇ ꯂꯩꯕ ꯁꯔꯪ ꯑꯃꯒꯤ ꯃꯅꯨꯡꯗ ꯊꯥꯖꯤꯜꯂꯝꯃꯤ꯫ ꯃꯄꯥꯟꯗ ꯊꯣꯡꯗꯨ ꯀꯟꯅ ꯂꯣꯟꯁꯤꯟꯗꯨꯅ ꯑꯍꯤꯡ ꯑꯃ ꯊꯝꯈꯤ꯫ ꯑꯋꯥ ꯂꯩꯕꯥꯛꯀꯤ ꯅꯤꯡꯊꯧꯅ ꯏꯈꯨꯠꯃꯛꯅ ꯍꯥꯠꯄꯗꯤ ꯅꯠꯇꯦ, ꯀꯩꯅ ꯍꯥꯠꯇꯨꯅ ꯃꯔꯥꯏꯅ ꯁꯤꯖꯔꯒꯅꯤ ꯈꯟꯗꯨꯅ ꯅꯤꯡꯊꯧꯅ ꯁꯪꯒꯥꯏ ꯃꯅꯨꯡꯗ ꯆꯪꯗꯨꯅ ꯄꯣꯊꯥꯈ꯭ꯔꯦ꯫ ꯅꯣꯡ ꯉꯥꯜꯂꯒꯗꯤ ꯁꯔꯪꯒꯤ ꯊꯣꯡ ꯍꯥꯡꯗꯣꯛꯇꯨꯅ ꯃꯅꯨꯡꯗ ꯆꯪꯂꯒ ꯌꯦꯡꯂꯨꯕꯗꯗꯤ ꯀꯩꯖꯥꯎꯁꯤꯡꯗꯨ ꯇꯥꯔꯒ ꯂꯩꯔꯝꯂꯦ꯫ ꯑꯗꯨꯒ ꯄꯥꯡꯒꯜꯂꯕ ꯌꯥꯝꯕꯦꯝ ꯂꯥꯕꯅ ꯐꯝꯂꯒ ꯂꯩꯔꯝꯃꯤ꯫ ꯃꯗꯨ ꯎꯕ ꯃꯇꯝꯗ ꯅꯤꯡꯊꯧꯗꯨ ꯉꯛꯄꯅ ꯈꯝ ꯊꯦꯡꯂꯝꯃꯤ꯫ ꯃꯥꯒꯤ ꯃꯊꯧꯅꯥ ꯃꯔꯤꯡꯖꯦꯜ ꯀꯟ ꯊꯧꯕꯗꯨ ꯈꯪꯂꯗꯨꯅ ꯅꯤꯡꯊꯧꯅ ꯄꯦꯜꯂꯝꯃꯤ꯫ ꯌꯥꯝꯕꯦꯝ ꯂꯥꯕꯗ ꯑꯋꯥ ꯅꯤꯡꯊꯧꯅ ꯍꯥꯏꯔꯝꯃꯤ, "ꯑꯀꯟꯕ ꯅꯨꯄꯥ, ꯅꯪꯒꯤ ꯅꯔꯥꯜ ꯂꯩꯇꯦ꯫ ꯃꯤꯇꯩ ꯅꯤꯡꯊꯧꯒꯤ ꯌꯥꯊꯪ ꯉꯥꯛꯂꯨꯕꯅꯤ꯫ ꯅꯪ ꯋꯥꯔꯧꯒꯅꯨꯀꯣ꯫" ꯑꯁꯨꯝ ꯍꯥꯏꯗꯨꯅ ꯅꯤꯡꯊꯧꯅ ꯌꯥꯝꯕꯦꯝ ꯂꯥꯕꯕꯨ ꯍꯔꯥꯎ ꯍꯔꯥꯎ ꯀꯣꯟꯕꯤꯔꯝꯃꯤ꯫ ꯅꯤꯡꯊꯧꯅ ꯍꯔꯥꯎꯅ ꯌꯥꯝꯕꯦꯝ ꯂꯥꯕꯗ ꯅꯤꯡꯊꯤꯔꯕ ꯐꯤꯖꯣꯜ ꯀꯌꯥꯃꯔꯨꯝ ꯄꯤꯗꯨꯅ ꯆꯥꯅ ꯊꯛꯅꯅꯕ ꯃꯃꯜ ꯌꯥꯝꯂꯕ ꯄꯣꯠꯆꯩ ꯀꯌꯥꯃꯔꯨꯝ ꯈꯨꯗꯣꯜ ꯑꯣꯏꯅ ꯄꯤꯔꯝꯃꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯉꯥ ꯐꯥꯕ ꯑꯃꯁꯨꯡ ꯍꯤꯡꯆꯥꯕ꯫ ꯃꯇꯝ ꯑꯃꯗ ꯉꯥ ꯐꯥꯕ ꯗꯨꯝ ꯅꯨꯄꯥ ꯑꯃꯈꯛ ꯂꯩꯔꯝꯃꯤ꯫ ꯃꯍꯥꯛ ꯌꯥꯝꯅ ꯑꯍꯜ ꯑꯣꯏꯔꯝꯃꯤ, ꯌꯥꯝꯅꯁꯨ ꯂꯥꯏꯔꯔꯝꯃꯤ꯫ ꯃꯍꯥꯛꯅ ꯃꯥꯒꯤ ꯏꯃꯨꯡ ꯃꯅꯨꯡꯗꯨ ꯊꯥꯛꯄ ꯉꯝꯅꯅꯕ ꯍꯣꯠꯅꯕꯗ ꯌꯥꯝꯅ ꯋꯥꯔꯝꯃꯤ꯫ ꯃꯍꯥꯛꯅ ꯅꯨꯡꯇꯤ ꯅꯨꯃꯤꯠ ꯈꯨꯗꯤꯡꯒꯤ ꯑꯌꯨꯛ ꯉꯟꯅ ꯍꯧꯒꯠꯇꯨꯅ ꯉꯥ ꯐꯥꯔꯝꯃꯤ꯫ ꯅꯣꯡꯃꯗ ꯃꯔꯤꯔꯛꯇꯒꯤ ꯍꯦꯟꯗꯅ ꯏꯜ ꯂꯪꯕ ꯍꯥꯏꯕꯁꯤ ꯃꯍꯥꯛꯀꯤ ꯅꯤꯌꯝ ꯑꯃ ꯑꯣꯏꯅ ꯇꯧꯔꯝꯃꯤ꯫ ꯑꯗꯨꯕꯨ ꯅꯣꯡꯃꯗꯤ ꯃꯍꯥꯛꯅ ꯑꯍꯤꯡꯗ ꯁꯃꯨꯗ꯭ꯔꯗ ꯆꯠꯂꯝꯃꯤ꯫ ꯃꯇꯝꯗꯨ ꯊꯥꯕꯜ ꯐꯔꯝꯃꯤ꯫ ꯃꯍꯥꯛꯅ ꯃꯥꯒꯤ ꯏꯟꯗꯨ ꯂꯪꯂꯝꯃꯤ, ꯑꯗꯨꯒ ꯀꯪꯐꯥꯟ ꯇꯥꯅ ꯆꯤꯡꯂꯝꯃꯤ꯫ ꯏꯟꯗꯨ ꯌꯥꯝꯅ ꯂꯨꯝꯂꯝꯃꯤ꯫ ꯉꯥ ꯌꯥꯝꯅ ꯐꯥꯔꯒꯅꯤ ꯈꯜꯂꯨꯕꯗ ꯗꯨꯝ ꯅꯨꯄꯥꯗꯨ ꯍꯔꯥꯎꯔꯝꯃꯤ꯫ ꯃꯍꯥꯛꯅ ꯇꯣꯔꯕꯥꯟꯗ ꯏꯟꯗꯨ ꯆꯤꯡꯈꯠꯂꯝꯃꯤ꯫ ꯉꯥ ꯑꯆꯧꯕꯒꯤ ꯃꯍꯨꯠꯇ ꯏꯟꯗꯨꯒꯤ ꯃꯅꯨꯡꯗ ꯒꯙꯥ ꯑꯁꯤꯕ ꯑꯃ ꯌꯥꯎꯔꯝꯃꯤ꯫ ꯃꯔꯥꯏꯕꯛ ꯐꯠꯇꯕꯗꯨꯗ ꯗꯨꯝ ꯅꯨꯄꯥꯗꯨ ꯋꯥꯖꯔꯝꯃꯤ꯫ ꯃꯍꯥꯛꯅ ꯃꯥꯒꯤ ꯏꯟꯗꯨ ꯑꯃꯨꯛ ꯂꯪꯂꯝꯃꯤ꯫ ꯍꯟꯗꯛꯃꯨꯛꯁꯨ ꯐꯠꯇ ꯍꯥꯎꯗꯤꯒꯤ ꯊꯨꯝꯃꯣꯛ ꯑꯃ ꯏꯟꯗꯨꯗ ꯂꯛꯂꯝꯃꯤ꯫ ꯃꯍꯥꯛꯅ ꯈꯜꯂꯤ, "ꯑꯣꯍ, ꯂꯥꯏꯕꯛ ꯊꯤꯈ꯭ꯔꯦꯗ! ꯑꯩꯕꯨ ꯀꯔꯤ ꯃꯇꯧꯅꯣ?" ꯑꯁꯨꯝꯅ ꯈꯟꯗꯨꯅ ꯑꯍꯨꯝꯂꯛ ꯁꯨꯕ ꯑꯣꯏꯅ ꯏꯟ ꯂꯪꯂꯝꯃꯤ꯫ ꯍꯟꯗꯛꯃꯨꯛꯇꯤ ꯅꯨꯡꯖꯥꯎ, ꯅꯨꯡ ꯃꯆꯥ, ꯂꯩꯈꯣꯝ ꯀꯌꯥꯃꯔꯨꯝ ꯐꯪꯂꯝꯃꯤ꯫ ꯃꯍꯥꯛ ꯋꯥꯈꯜ ꯌꯥꯝꯅ ꯅꯨꯡꯉꯥꯏꯔꯝꯗꯦ꯫ ꯍꯧꯖꯤꯛꯇꯤ ꯃꯍꯥꯛꯀꯤ ꯇꯥꯟꯖꯥ ꯑꯃꯨꯛꯈꯛꯇ ꯃꯉꯥꯏꯔꯦ꯫ "ꯍꯟꯗꯛꯇꯤ ꯇꯥꯟꯖꯥ ꯃꯥꯡꯍꯜꯂꯔꯣꯏꯒꯦ꯫ ꯑꯩꯅ ꯑꯩꯒꯤ ꯏꯃꯨꯡꯒꯤꯗꯃꯛ ꯆꯤꯟꯖꯥꯛ ꯈꯔꯗꯤ ꯐꯪꯗꯕ ꯌꯥꯗꯦ꯫" ꯑꯁꯨꯝꯅ ꯈꯟꯗꯨꯅ ꯏꯁꯣꯔ ꯈꯨꯔꯨꯝꯖꯔꯝꯃꯤ, ꯑꯗꯨꯒ ꯏꯟꯗꯨ ꯃꯔꯤꯔꯛ ꯁꯨꯕ ꯑꯣꯏꯅ ꯍꯨꯜꯂꯝꯃꯤ꯫ ꯍꯟꯗꯛꯇꯤ ꯃꯍꯥꯛ ꯃꯔꯥꯏꯕꯛ ꯐꯔꯝꯃꯤ꯫ ꯃꯍꯥꯛꯅ ꯃꯥꯒꯤ ꯏꯟꯗꯨ ꯆꯤꯡꯈꯠꯂꯝꯃꯤ ꯑꯃꯁꯨꯡ ꯃꯗꯨꯒꯤ ꯃꯅꯨꯡꯗ ꯅꯥꯄꯨ ꯃꯆꯨ ꯃꯥꯟꯕ ꯆꯐꯨ ꯑꯃꯈꯛ ꯌꯥꯎꯔꯝꯃꯤ꯫ ꯆꯐꯨꯗꯨ ꯃꯤꯁꯤꯅ ꯃꯈꯨꯝ ꯆꯦꯠꯅ ꯃꯦꯟꯁꯤꯜꯂꯝꯃꯤ꯫ ꯃꯗꯨ ꯂꯨꯝꯂꯕ ꯆꯐꯨꯅꯤ꯫ ꯃꯁꯤꯗꯒꯤ ꯃꯍꯥꯛꯅ ꯍꯥꯏꯖꯔꯝꯃꯤ, "ꯑꯣ, ꯑꯩ ꯂꯥꯏꯕꯛ ꯐꯔꯦꯗ꯫ ꯁꯣꯏꯗ꯭ꯔꯦ, ꯆꯐꯨꯁꯦ ꯁꯅꯥ ꯌꯥꯎꯔꯝꯕ ꯇꯥꯔꯦ꯫" ꯃꯁꯤꯗꯒꯤ ꯃꯍꯥꯛꯅ ꯆꯐꯨꯗꯨꯒꯤ ꯃꯈꯨꯝꯗꯨ ꯍꯥꯡꯗꯣꯛꯂꯝꯃꯤ꯫ ꯆꯐꯨꯗꯨꯗꯒꯤ ꯊꯥꯔꯕ ꯑꯃꯨꯕ ꯃꯩꯈꯨ ꯊꯣꯔꯛꯄ ꯎꯈꯤ꯫ ꯃꯩꯈꯨꯗꯨꯅ ꯃꯃꯩꯊꯪꯗ ꯍꯤꯡꯆꯥꯕ ꯑꯃꯈꯛ ꯑꯣꯟꯊꯣꯔꯛꯂꯝꯃꯤ꯫ ꯍꯤꯡꯆꯥꯕꯗꯨꯅ ꯃꯥꯒꯤ ꯃꯃꯥꯡꯗ ꯂꯦꯞꯄꯗꯨ ꯎꯕꯗ ꯉꯥ ꯐꯥꯕ ꯅꯨꯄꯥꯗꯨ ꯀꯤꯕꯅ ꯂꯣꯏꯈ꯭ꯔꯦ꯫ ꯍꯤꯡꯆꯥꯕꯗꯨꯅ ꯍꯥꯏꯔꯝꯃꯤ, "ꯍꯥꯏ, ꯍꯅꯨꯕ, ꯍꯧꯖꯤꯛ ꯑꯩꯅ ꯅꯪꯕꯨ ꯍꯥꯠꯂꯒꯗꯕꯅꯤ꯫ ꯃꯔꯝ ꯑꯗꯨꯅ ꯅꯪꯅ ꯁꯤꯒꯗꯕ ꯃꯤꯁꯤꯗꯣ ꯈꯟꯖꯧ꯫" ꯉꯥ ꯐꯥꯕꯅ ꯈꯨꯝꯃꯤ, "ꯑꯦ, ꯑꯩꯅ ꯅꯪꯕꯨ ꯊꯥꯗꯣꯛꯄꯤꯔꯒ ꯀꯔꯤꯒꯤ ꯑꯩꯕꯨ ꯍꯥꯠꯀꯗꯧꯔꯤꯕꯅꯣ?" ꯍꯤꯡꯆꯥꯕꯅ ꯍꯥꯏꯔꯝꯃꯤ, "ꯍꯥꯏ, ꯑꯗꯨ ꯑꯣꯏꯔꯕꯁꯨ ꯑꯩꯅ ꯅꯪꯕꯨ ꯍꯥꯠꯀꯗꯧꯔꯤꯕꯅꯤ꯫ ꯊꯥꯡꯒꯩ ꯁꯦꯡꯅꯃꯛ ꯑꯩꯕꯨ ꯊꯥꯗꯣꯛꯄ ꯃꯤꯗꯣ ꯍꯥꯠꯀꯦ ꯍꯥꯏꯗꯅ ꯑꯩꯅ ꯋꯥꯁꯛꯈ꯭ꯔꯕꯅꯤ꯫ ꯅꯪꯅ ꯁꯤꯒꯗꯕ ꯃꯑꯣꯡꯗꯣ ꯅꯪ ꯍꯧꯖꯤꯛ ꯈꯟꯖꯕ ꯌꯥꯔꯒꯅꯤ꯫" "ꯍꯦ ꯍꯤꯡꯆꯥꯕ, ꯅꯍꯥꯛꯀꯤꯗꯨꯗꯤ ꯑꯉꯛꯄ ꯋꯥꯁꯛꯅꯤ꯫ ꯅꯍꯥꯛꯅ ꯑꯁꯨꯝꯅ ꯋꯥꯁꯛꯂꯤꯕꯗꯤ ꯀꯔꯤꯒꯤꯅꯣ?" ꯍꯤꯡꯆꯥꯕꯅ ꯍꯥꯏꯔꯝꯃꯤ, "ꯃꯗꯣ ꯁꯥꯡꯈ꯭ꯔꯕ ꯋꯥꯔꯤꯅꯤ꯫ ꯆꯍꯤ 400ꯒꯤ ꯃꯃꯥꯡꯗ ꯑꯩꯅ ꯑꯩꯈꯣꯏꯒꯤ ꯍꯤꯡꯆꯥꯕꯒꯤ ꯅꯤꯡꯊꯧꯒ ꯈꯠꯅꯈꯤ꯫ ꯃꯍꯥꯛꯅ ꯑꯩꯕꯨ ꯆꯐꯨ ꯃꯅꯨꯡꯗ ꯈꯨꯝꯖꯤꯜꯂꯒ ꯂꯨꯔꯕ ꯁꯃꯨꯗ꯭ꯔꯗ ꯍꯨꯟꯊꯈꯤꯕꯅꯤ꯫" ꯑꯁꯨꯝꯅ ꯋꯥꯔꯤꯗꯨ ꯃꯈꯥ ꯁꯝꯊꯔꯗꯨꯅ ꯍꯤꯡꯆꯥꯕꯅ ꯍꯥꯏꯔꯝꯃꯤ, "ꯑꯩꯅ ꯆꯐꯨ ꯃꯅꯨꯡꯗ ꯂꯩꯕ ꯑꯍꯥꯟꯕ ꯆꯍꯤ 3ꯗꯨꯗ ꯑꯩꯕꯨ ꯊꯥꯗꯣꯛꯄꯤꯕ ꯃꯤꯗꯣ ꯑꯩꯅ ꯃꯔꯝ ꯀꯌꯥꯃꯨꯛꯇ ꯁꯦꯕꯥ ꯇꯧꯒꯦ ꯈꯟꯈꯤ꯫ ꯑꯍꯥꯟꯕꯗ ꯑꯩꯅ ꯃꯍꯥꯛꯄꯨ ꯅꯤꯡꯊꯧ ꯑꯣꯏꯍꯟꯅꯤꯡꯏ꯫ ꯃꯗꯨꯒꯤ ꯃꯇꯨꯡꯗ ꯑꯩꯅ ꯃꯍꯥꯛꯄꯨ ꯄ꯭ꯔꯤꯊꯤꯕꯤꯒꯤ ꯈ꯭ꯋꯥꯏꯗꯒꯤ ꯏꯅꯥꯛ ꯈꯨꯟꯕ ꯃꯤ ꯑꯃ ꯑꯣꯏꯍꯟꯒꯦ ꯈꯟꯈꯤ꯫ ꯑꯩꯅ ꯃꯥꯒꯤ ꯃꯅꯥꯏ ꯑꯣꯏꯒꯦ ꯐꯥꯎꯕ ꯈꯟꯈꯤꯕꯅꯤ꯫ ꯑꯗꯨꯕꯨ ꯀꯅꯥꯒꯨꯝꯕ ꯑꯃꯠꯇꯅ ꯑꯩꯕꯨ ꯅꯨꯡꯁꯤꯕꯤꯈꯤꯗꯦ꯫ ꯆꯍꯤ 3ꯗꯨꯒꯤ ꯃꯅꯨꯡꯗ ꯀꯅꯥꯃꯠꯇꯅ ꯊꯥꯗꯣꯛꯂꯕ ꯇꯧꯕꯤꯈꯤꯗꯦ꯫ ꯃꯇꯝꯗꯨꯗ ꯑꯩ ꯌꯥꯝꯅ ꯁꯥꯎꯈꯤ꯫ ꯑꯗꯨꯗꯒꯤ ꯑꯩꯅ ꯑꯁꯨꯝꯅ ꯈꯟꯈꯤ, ꯅꯣꯡꯃꯗꯤ ꯑꯩ ꯇꯥꯟꯖꯥ ꯆꯥꯗꯨꯅ ꯅꯤꯡꯇꯝꯗꯧꯔꯤꯕꯅꯤ꯫ ꯃꯇꯝ ꯑꯗꯨꯗꯗꯤ ꯃꯤꯗꯣ ꯑꯩꯅ ꯁꯣꯏꯗꯅ ꯍꯥꯠꯀꯅꯤ꯫ ꯃꯁꯤꯅꯤ ꯑꯩꯒꯤ ꯋꯥꯁꯛ꯫ ꯃꯔꯝ ꯑꯗꯨꯅ, ꯍꯦ ꯅꯨꯄꯥ, ꯃꯤꯁꯛꯇꯣ ꯅꯪ ꯑꯣꯏꯔꯦ꯫ ꯁꯤꯅꯅꯕ ꯁꯦꯝ ꯁꯥꯔꯣ꯫ ꯅꯪꯅ ꯅꯁꯥꯒꯤ ꯀꯔꯤꯒꯨꯝꯕ ꯈꯔ ꯄꯥꯝꯗꯨꯅ ꯆꯐꯨꯁꯤ ꯍꯥꯡꯗꯣꯛꯂꯨꯔꯦ꯫ ꯊꯥꯡꯒꯩ ꯁꯦꯡꯅꯃꯛ ꯅꯪꯅ ꯆꯐꯨꯁꯦ ꯁꯣꯏꯗꯨꯅ ꯍꯥꯡꯗꯣꯛꯂꯨꯕꯅꯤ꯫" ꯉꯥ ꯐꯥꯕ ꯅꯨꯄꯥꯗꯨ ꯀꯞꯄ ꯍꯧꯔꯛꯂꯝꯃꯤ꯫ ꯃꯍꯥꯛꯅ ꯃꯊ꯭ꯋꯥꯏꯒꯤꯗꯃꯛ ꯍꯤꯡꯆꯥꯕ ꯑꯗꯨꯗ ꯀꯟꯅ ꯀꯟꯅ ꯍꯥꯏꯖꯈꯤ, ꯑꯗꯨꯕꯨ ꯑꯔꯦꯝꯕ ꯇꯥꯈꯤ꯫ ꯍꯤꯡꯆꯥꯕꯅ ꯈꯨꯝꯂꯝꯃꯤ, "ꯍꯥꯏ ꯍꯥꯏ, ꯅꯪꯕꯨ ꯍꯥꯠꯄ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯑꯩꯗꯤ ꯋꯥꯁꯛꯅ ꯄꯨꯜꯂꯕꯅꯤ꯫ ꯍꯧꯖꯤꯛ ꯅꯪꯅ ꯁꯤꯅꯤꯡꯕ ꯑꯄꯥꯝꯕ ꯃꯑꯣꯡꯗꯣ ꯈꯜꯂꯨ꯫" ꯉꯥ ꯐꯥꯕꯗꯨꯅ ꯊꯧꯔꯥꯡ ꯑꯃ ꯇꯧꯔꯛꯈꯤ, ꯑꯗꯨꯒ ꯍꯥꯏꯔꯝꯃꯤ, "ꯍꯤꯡꯆꯥꯕ ꯏꯕꯨꯡꯉꯣ, ꯑꯩ ꯁꯤꯅꯅꯕ ꯁꯦꯝ ꯁꯥꯔꯦ꯫ ꯑꯗꯨꯕꯨ ꯅꯪꯅ ꯑꯩꯉꯣꯟꯗ ꯏꯀꯣꯟ ꯀꯣꯟꯕ ꯊꯧꯖꯥꯜ ꯑꯃꯠꯇꯗꯤ ꯇꯧꯕꯤꯌꯨ꯫ ꯅꯪꯅ ꯆꯐꯨ ꯃꯅꯨꯡꯗ ꯂꯩꯔꯝꯕꯗꯣ ꯑꯃꯨꯛꯇ ꯑꯩꯉꯣꯟꯗ ꯎꯠꯄꯤꯌꯨ꯫ ꯃꯁꯤꯒꯤ ꯄꯤꯛꯈ꯭ꯔꯕ ꯆꯐꯨ ꯃꯅꯨꯡꯁꯤꯗ ꯅꯪꯅ ꯃꯇꯧ ꯀꯔꯝꯅ ꯆꯜꯂꯤꯕꯅꯣ?" ꯍꯤꯡꯆꯥꯕꯅ ꯈꯨꯝꯃꯤ, "ꯅꯪꯒꯤ ꯑꯄꯥꯝꯕꯁꯤ ꯃꯗꯨꯅ ꯂꯣꯏꯔꯕ꯭ꯔꯥ?" "ꯍꯣꯏ, ꯂꯣꯏꯔꯦ꯫" ꯍꯤꯡꯆꯥꯕꯗꯨ ꯃꯗꯨꯒꯤ ꯃꯇꯨꯡꯗꯒꯤꯗꯤ ꯃꯩꯈꯨ ꯑꯣꯏꯔꯛꯈꯤ ꯑꯃꯁꯨꯡ ꯆꯐꯨ ꯃꯅꯨꯡꯗ ꯑꯃꯨꯛ ꯍꯟꯅ ꯆꯪꯈꯤ꯫ "ꯍꯥꯏ ꯍꯥꯏ, ꯉꯥ ꯐꯥꯕ, ꯅꯪ ꯍꯧꯖꯤꯛꯇꯤ ꯅꯃꯤꯠꯅ ꯊꯥꯖꯔꯕ꯭ꯔꯥ?" ꯉꯥ ꯐꯥꯕꯅ ꯈꯨꯝꯃꯤ, "ꯍꯣꯏ, ꯑꯩ ꯊꯥꯖꯔꯦ꯫" ꯑꯁꯨꯝꯅ ꯍꯥꯏꯔꯒ ꯌꯥꯝꯅ ꯊꯨꯅ ꯆꯐꯨ ꯃꯈꯨꯝꯗꯨ ꯈꯨꯝꯖꯤꯜꯂꯝꯃꯤ꯫ ꯃꯍꯥꯛꯅ ꯍꯤꯡꯆꯥꯕꯗ ꯍꯥꯏꯔꯝꯃꯤ, "ꯍꯥꯏ ꯍꯤꯡꯆꯥꯕ, ꯊꯥꯡꯒꯩ ꯁꯦꯡꯅꯃꯛ ꯑꯩꯅ ꯅꯪꯕꯨ ꯁꯨꯛꯊꯥ ꯊꯥꯗꯣꯛꯂꯔꯣꯏ꯫ ꯃꯔꯝ ꯑꯗꯨꯅ ꯍꯤꯡꯆꯥꯕ, ꯌꯥꯝꯗ꯭ꯔꯕꯗ ꯑꯇꯣꯞꯄ ꯆꯍꯤ 400 ꯑꯃꯒ ꯅꯪꯅ ꯂꯩꯕ ꯃꯐꯝꯗꯨꯗ ꯂꯩꯔꯨꯔꯣ꯫" ꯑꯁꯨꯝꯅ ꯍꯥꯏꯔꯒ ꯆꯐꯨꯗꯨ ꯁꯃꯨꯗ꯭ꯔꯗ ꯍꯨꯟꯊꯈꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯁꯦꯝꯕꯥꯡꯅ ꯇꯥꯏꯕꯪ ꯃꯤꯒꯤ ꯃꯌꯨꯝꯗ ꯂꯩꯈꯤꯕ꯫ ꯊꯥꯏꯅ ꯃꯃꯥꯡꯉꯩꯗ ꯇꯥꯏꯕꯪ ꯃꯤꯅ ꯌꯨꯝꯂꯤꯡ ꯀꯩꯔꯤꯡꯗꯨꯅ ꯂꯧꯎ ꯁꯤꯡꯎꯕ ꯍꯧꯔꯗꯨꯅ ꯈꯨꯟꯗꯥ ꯂꯩꯇꯥꯗꯨꯅ ꯂꯩꯔꯛꯄ ꯃꯇꯝꯗ, ꯅꯣꯡꯃ ꯃꯄꯥꯡꯒꯜ ꯁꯣꯟꯈ꯭ꯔꯕ ꯎꯃꯪꯗ ꯂꯩꯕ ꯎꯆꯦꯛ ꯃꯇꯩ ꯃꯅꯥꯎꯅ ꯏꯐꯤꯡ ꯐꯤꯡꯅ, ꯏꯄꯥ ꯄꯥꯈꯠꯅ, ꯌꯥꯝꯅ ꯌꯥꯡꯅ ꯄꯥꯏꯔꯛꯂꯒ ꯇꯥꯏꯕꯪ ꯃꯤꯒꯤ ꯃꯌꯨꯝ ꯁꯅꯥ ꯁꯪꯒꯥꯏꯗ ꯃꯥꯡꯒꯣꯜ ꯂꯥꯏꯈꯟꯒꯤ ꯐꯝꯃꯦꯟꯒꯤ ꯅꯥꯛꯊꯥꯒꯤ ꯐꯩꯔꯥꯗ ꯇꯣꯡꯗꯨꯅ ꯇꯥꯏꯕꯪ ꯃꯤꯗ ꯀꯞꯇꯨꯅ ꯍꯥꯏꯔꯝꯃꯤ, "ꯍꯦ ꯇꯥꯏꯕꯪ ꯃꯤ, ꯇꯥꯏꯕꯪ ꯄꯥꯟꯕꯁꯤꯗ ꯁꯣꯟꯕꯗꯒꯤ ꯁꯣꯟꯕ ꯅꯈꯣꯏꯅꯤ, ꯀꯟꯕꯗꯒꯤ ꯀꯟꯕꯁꯨ ꯅꯈꯣꯏꯅꯤ, ꯁꯤꯡꯕꯗꯒꯤ ꯁꯤꯡꯕꯁꯨ ꯅꯈꯣꯏꯅꯤ꯫ ꯅꯈꯣꯏꯒꯤ ꯂꯧꯁꯤꯡꯇꯅ ꯉꯝꯗꯕ ꯂꯩꯇꯕꯅꯤ꯫ ꯑꯩꯈꯣꯏꯕꯨ ꯆꯪꯖꯐꯝ ꯈꯔ ꯄꯤꯕꯤꯌꯨ꯫ ꯑꯩꯈꯣꯏꯕꯨ ꯑꯃꯨꯛꯇ ꯀꯟꯕꯤꯌꯨ꯫ ꯎꯃꯪꯗ ꯂꯪꯖꯥ, ꯀ꯭ꯋꯥꯛ, ꯎꯃꯥꯏꯕꯤ, ꯈꯨꯅꯨ ꯈꯔꯪꯅꯆꯤꯡꯕ ꯎꯆꯦꯛ ꯍꯤꯡꯆꯥꯕ ꯍꯤꯡꯆꯥꯕꯤꯁꯤꯡꯅ ꯏꯍꯨꯝ ꯄꯣꯟꯖꯦꯟ ꯁꯤꯗꯣꯛꯄꯤꯈ꯭ꯔꯦ꯫ ꯅꯨꯡꯁꯤꯔꯕ ꯏꯆꯥꯁꯤꯡꯕꯨꯁꯨ ꯃꯈꯣꯏꯅ ꯍꯥꯠꯇꯨꯅ ꯃꯈꯣꯏꯒꯤ ꯃꯆꯤꯟꯖꯥꯛ ꯑꯣꯏꯊꯣꯛꯈ꯭ꯔꯦ꯫ ꯑꯩꯈꯣꯏ ꯑꯅꯤꯕꯨꯁꯨ ꯃꯈꯣꯏꯅ ꯉꯝꯃꯤ ꯍꯥꯏꯗꯨꯅ ꯍꯥꯠꯀꯗꯧꯕꯒꯤ ꯀꯣꯏꯇꯥꯟ ꯇꯥꯟꯅꯔꯦ꯫ ꯑꯩꯈꯣꯏ ꯂꯣꯠꯐꯝ ꯍꯤꯡꯐꯝ ꯂꯩꯇ꯭ꯔꯦ꯫ ꯅꯈꯣꯏꯗꯤ ꯄꯨꯝꯅꯃꯛꯄꯨ ꯉꯝꯕꯅꯤ꯫ ꯑꯩꯈꯣꯏꯒꯤ ꯊꯋꯥꯏꯕꯨ ꯑꯃꯨꯛꯇꯗꯤ ꯀꯟꯕꯤꯌꯨ꯫ ꯑꯩꯈꯣꯏꯁꯨ ꯇꯥꯏꯕꯪ ꯃꯤ ꯅꯈꯣꯏꯅ ꯍꯤꯡꯕꯗ ꯑꯉꯝꯕ ꯅꯇꯦꯡ ꯄꯥꯡꯖꯒꯦ꯫ ꯅꯔꯧ ꯅꯁꯤꯡ, ꯏꯟꯁꯥꯡ ꯅꯥꯄꯤ, ꯃꯅꯥ ꯃꯁꯤꯡꯗ ꯇꯥꯕ ꯇꯤꯟ ꯀꯥꯡ ꯐꯥꯗꯨꯅ ꯅꯈꯣꯏꯒꯤ ꯅꯇꯦꯡ ꯄꯥꯡꯖꯒꯦ꯫ ꯍꯦ ꯇꯥꯏꯕꯪ ꯃꯤ, ꯅꯈꯣꯏꯁꯨ ꯄꯥꯡꯒꯜ ꯁꯣꯟꯕꯅꯤ, ꯑꯩꯈꯣꯏꯁꯨ ꯄꯥꯡꯒꯜ ꯁꯣꯟꯕꯅꯤ꯫ ꯑꯁꯣꯟꯕ ꯃꯁꯦꯟ ꯉꯥꯛꯇꯅꯤ꯫ ꯅꯇꯦꯡ ꯏꯇꯦꯡ ꯄꯥꯡꯅꯁꯤ, ꯑꯩꯈꯣꯏꯕꯨ ꯑꯃꯨꯛꯇꯗꯤ ꯀꯟꯕꯤꯌꯨ꯫" ꯎꯃꯪꯒꯤ ꯎꯆꯦꯛ ꯃꯇꯩ ꯃꯅꯥꯎꯒꯤ ꯋꯥꯍꯩꯗꯨ ꯇꯥꯕꯗ ꯇꯥꯏꯕꯪ ꯃꯤꯅ ꯎꯆꯦꯛ ꯑꯅꯤꯗꯨꯕꯨ ꯌꯦꯡꯂꯒ ꯍꯥꯏꯔꯝꯃꯤ, "ꯐꯔꯦ, ꯅꯈꯣꯏ ꯑꯅꯤ ꯑꯩꯒꯤ ꯁꯅꯥ ꯁꯪꯒꯥꯏꯅꯨꯡꯁꯤꯗ ꯅꯍꯨꯝ ꯄꯣꯟꯖꯦꯟ ꯁꯥꯗꯨꯅ ꯉꯁꯤꯗꯒꯤ ꯅꯈꯣꯏꯁꯨ ꯅꯨꯡꯉꯥꯏꯅ ꯂꯩꯔꯣ꯫ ꯅꯈꯣꯏꯅꯁꯨ ꯑꯩꯒꯤ ꯏꯔꯧ ꯏꯁꯤꯡꯗ ꯇꯥꯕ ꯇꯤꯟ ꯀꯥꯡ ꯐꯥꯗꯨꯅ, ꯃꯍꯩ ꯃꯔꯣꯡ ꯆꯨꯝꯅ ꯄꯥꯟꯗꯨꯅ, ꯐꯧꯒꯩ ꯆꯦꯡꯒꯩ ꯊꯟꯗꯨꯅ ꯅꯈꯣꯏꯒꯤ ꯅꯄꯥꯟꯗꯒꯤ ꯅꯨꯡꯉꯥꯏꯕ ꯌꯥꯏꯐꯕ ꯍꯥꯏꯕꯗꯣ ꯑꯣꯏꯔꯒꯦ꯫" ꯑꯁꯨꯝꯅ ꯇꯥꯏꯕꯪ ꯃꯤꯒꯤ ꯋꯥꯍꯩꯗꯨ ꯇꯥꯕꯗ ꯁꯦꯝꯕꯥꯡ ꯃꯇꯩ ꯃꯅꯥꯎ ꯑꯅꯤꯗꯨ ꯍꯔꯥꯎꯕꯒꯤ ꯉꯝꯈꯩ ꯂꯩꯈꯤꯗ꯭ꯔꯦ꯫ "ꯍꯦ ꯇꯥꯏꯕꯪ ꯃꯤ ꯑꯊꯣꯏꯕ, ꯑꯩꯈꯣꯏ ꯑꯅꯤꯒꯤ ꯃꯄꯨꯔꯦꯜ, ꯑꯩꯈꯣꯏꯕꯨ ꯏꯇꯦꯡ ꯄꯥꯡꯕꯤꯕꯒꯤ ꯅꯈꯣꯏꯕꯨ ꯑꯩꯈꯣꯏꯅ ꯍꯤꯡꯂꯤꯕ ꯃꯈꯩꯗꯤ ꯅꯇꯦꯡ ꯄꯥꯡꯖꯔꯒꯅꯤ꯫" ꯃꯇꯧ ꯑꯁꯨꯝꯅ ꯇꯥꯏꯕꯪ ꯃꯤꯅ ꯎꯃꯪꯒꯤ ꯎꯆꯦꯛ ꯑꯅꯤꯗꯨꯕꯨ ꯃꯤꯑꯣꯏꯕꯒꯤ ꯃꯇꯦꯡ ꯄꯥꯡꯅꯕꯒꯤꯗꯃꯛ ꯂꯥꯛꯈꯤꯕꯅꯤ ꯍꯥꯏꯗꯨꯅ ꯁꯦꯝꯕꯥꯡ ꯍꯥꯏꯅ ꯃꯃꯤꯡ ꯊꯣꯟꯈꯤ꯫ ꯃꯗꯨꯗꯒꯤ ꯃꯤꯑꯣꯏꯕꯅ ꯃꯈꯣꯏꯕꯨ ꯆꯪꯖꯐꯝ ꯄꯤꯕꯤꯈꯤ꯫ ꯃꯈꯣꯏꯅꯁꯨ ꯇꯥꯏꯕꯪ ꯃꯤꯒꯤ ꯃꯇꯦꯡ ꯄꯥꯡꯗꯨꯅ ꯅꯨꯡꯉꯥꯏꯅ ꯍꯤꯡꯃꯤꯟꯅꯈꯤ꯫ ꯋꯥꯔꯤ ꯑꯁꯤꯅ ꯇꯥꯛꯂꯤꯕꯗꯤ ꯃꯍꯧꯁꯥ ꯂꯥꯏꯔꯦꯝꯕꯤꯒꯤ ꯈꯨꯠꯁꯦꯝꯗ ꯌꯥꯎꯖꯔꯛꯄ ꯃꯤꯑꯣꯏꯕ ꯑꯃꯁꯨꯡ ꯑꯇꯩ ꯁꯥ ꯎꯆꯦꯛꯁꯤꯡ ꯑꯁꯤ ꯉꯁꯤꯗꯒꯤ ꯆꯍꯤ ꯆꯥ ꯀꯌꯥꯒꯤ ꯃꯃꯥꯡꯗꯒꯤ ꯃꯤꯑꯣꯏꯕꯒ ꯂꯩꯃꯤꯟꯅꯗꯨꯅ ꯑꯃꯅ ꯑꯃꯒꯤ ꯃꯇꯦꯡ ꯄꯥꯡꯅꯗꯨꯅ ꯉꯁꯤ ꯐꯥꯎꯕꯗ ꯂꯥꯛꯂꯤꯕꯅꯤ ꯍꯥꯏꯕꯁꯤ ꯇꯥꯛꯏ꯫ ꯑꯩꯈꯣꯏꯅ ꯉꯁꯤ ꯇꯥꯏꯕꯪ ꯄꯥꯟꯕꯗ ꯑꯊꯣꯏꯕ ꯖꯤꯕꯅꯤ ꯍꯥꯏꯅ ꯆꯥꯎꯊꯣꯛꯅ ꯅꯥꯄꯜ ꯇꯧꯅ ꯅꯨꯡꯉꯥꯏꯅ ꯍꯤꯡꯖꯔꯤꯕꯁꯤ ꯄꯤꯛꯈ꯭ꯔꯕ, ꯁꯣꯟꯈ꯭ꯔꯕ, ꯀꯔꯤꯁꯨ ꯂꯩꯇ꯭ꯔꯦ ꯈꯜꯂꯤꯕ ꯁꯥ ꯎꯆꯦꯛꯁꯤꯡꯒꯤ ꯃꯄꯥꯟꯗꯒꯤꯅꯤ ꯍꯥꯏꯕꯁꯤꯁꯨ ꯋꯥꯔꯤꯁꯤꯅ ꯎꯠꯂꯤ꯫ ꯃꯈꯣꯏꯕꯨ ꯍꯥꯠꯇꯣꯛꯄꯤꯕꯒꯤ ꯃꯍꯨꯠꯇ ꯉꯥꯛꯄꯤ ꯁꯦꯟꯕꯤꯗꯨꯅ ꯊꯝꯒꯗꯕꯅꯤ ꯍꯥꯏꯕꯒꯤ ꯄꯥꯎꯇꯥꯛ ꯑꯃꯁꯨ ꯄꯤꯔꯤ꯫ ꯑꯋꯥ ꯑꯅꯥ ꯇꯥꯔꯕꯁꯤꯡꯕꯨ ꯀꯟꯕꯤꯕꯅ ꯀꯟꯕꯤꯔꯤꯕ ꯃꯤꯗꯨꯒꯤ ꯑꯐꯕ ꯑꯣꯏ ꯍꯥꯏꯕꯁꯤ ꯇꯥꯛꯂꯤ꯫ ꯄꯤꯛꯂꯕꯁꯨ, ꯂꯧꯁꯤꯡ ꯁꯤꯡꯂꯕꯁꯨ, ꯇꯥꯏꯕꯪ ꯃꯤꯗ ꯂꯩꯔꯤꯕ ꯊꯋꯥꯏꯒ ꯊꯋꯥꯏ ꯑꯅꯤꯁꯤ ꯆꯞ ꯃꯥꯟꯅꯩ ꯍꯥꯏꯕꯁꯨ ꯈꯪꯍꯜꯂꯤ꯫ ꯑꯗꯨꯅ ꯁꯣꯜꯂꯦ ꯍꯥꯏꯗꯨꯅ ꯑꯁꯣꯟꯕꯕꯨ ꯇꯨꯍꯠꯄꯤꯔꯣꯏꯗꯕꯅꯤ꯫ ꯃꯈꯣꯏꯒꯤꯁꯨ ꯇꯧꯕ ꯉꯝꯕ ꯁꯛꯇꯤ ꯑꯃ ꯂꯩꯖꯩ ꯍꯥꯏꯕꯁꯤ ꯃꯁꯤꯅ ꯃꯌꯦꯛ ꯁꯦꯡꯅ ꯎꯠꯂꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯁꯤꯡ ꯆꯟꯕ ꯅꯨꯄꯥ ꯇꯔꯦꯠ꯫ ꯊꯥꯏꯅ ꯃꯃꯥꯡꯉꯩꯗ ꯈꯨꯡꯒꯪ ꯑꯃꯗ ꯌꯥꯝꯅ ꯇꯤꯟꯀꯤ ꯂꯥꯏꯀꯤꯗꯕ, ꯀꯤꯒꯟꯗꯕ ꯅꯨꯄꯥ ꯑꯃꯒ ꯃꯤꯒꯤ ꯃꯄꯣꯠ ꯌꯥꯝꯅ ꯄꯥꯝꯒꯟꯕ, ꯀꯂꯛ ꯃꯤꯍꯧꯒꯟꯕ ꯍꯨꯔꯥꯟꯕ ꯅꯨꯄꯥ ꯑꯃꯒ ꯂꯩꯔꯝꯃꯤ꯫ ꯅꯣꯡꯃꯗꯤ ꯃꯈꯣꯏ ꯑꯅꯤꯅ ꯆꯤꯡꯗ ꯁꯤꯡ ꯆꯟꯕ ꯆꯠꯂꯨꯁꯤ ꯍꯥꯏꯅ ꯍꯧꯅꯕꯗꯨ ꯇꯥꯔꯗꯨꯅ ꯌꯥꯝꯅ ꯄꯪꯕ, ꯁꯤꯂꯝ ꯁꯤꯟꯊꯣꯡ ꯈꯪꯗꯕ ꯑꯇꯣꯞꯄ ꯅꯨꯄꯥ ꯑꯃꯅꯁꯨ ꯌꯥꯎꯖꯒꯦ ꯍꯥꯏꯔꯝꯃꯤ꯫ ꯃꯊꯪꯗ ꯌꯥꯝꯅ ꯀꯤꯒꯟꯕ ꯅꯨꯄꯥ ꯑꯃꯅꯁꯨ ꯌꯥꯎꯖꯒꯦ ꯍꯥꯏꯔꯝꯃꯤ꯫ ꯃꯈꯣꯏꯅ ꯃꯊꯪ ꯃꯊꯪ ꯍꯥꯏꯔꯛꯄꯗꯒꯤ ꯆꯥꯕꯒꯤꯇ ꯈꯟꯕ, ꯁꯨꯕꯒꯤꯗꯤ ꯀꯔꯤꯃꯠꯇ ꯈꯟꯗꯕ ꯆꯥꯒꯟꯕ ꯅꯨꯄꯥ ꯑꯃꯒ, ꯀꯇꯟ ꯑꯃꯒ, ꯌꯥꯝꯅ ꯅꯤꯡꯉꯝꯗꯕ ꯅꯨꯄꯥ ꯑꯃꯒ, ꯑꯃꯅ ꯍꯥꯏꯔꯕꯁꯨ, ꯑꯃꯅ ꯍꯥꯏꯔꯕꯁꯨ ꯏꯌꯥ ꯌꯥꯕ ꯅꯨꯄꯥ ꯑꯃꯒ, ꯃꯈꯣꯏ ꯇꯔꯦꯠ ꯄꯨꯟꯅ ꯁꯤꯡ ꯆꯟꯕ ꯆꯠꯅꯕꯒꯤ ꯋꯥꯐꯝꯗꯨ ꯈꯟꯅꯔꯝꯃꯤ꯫ ꯃꯊꯪꯒꯤ ꯅꯨꯃꯤꯠꯇ ꯆꯥꯅ ꯊꯛꯅꯅꯕꯒꯤ ꯄꯣꯠ ꯆꯩ, ꯐꯤꯔꯣꯜꯅꯆꯤꯡꯕ ꯄꯨꯗꯨꯅ ꯂꯪꯐꯩꯗ ꯑꯊꯥꯞꯄ ꯎꯃꯪꯗ ꯁꯤꯡ ꯆꯟꯕ ꯂꯥꯛꯂꯝꯃꯤ꯫ ꯃꯐꯝꯗꯨ ꯌꯧꯔꯒ ꯃꯥꯒꯤ ꯃꯥꯒꯤ ꯍꯩꯅꯕ ꯂꯤꯆꯠ ꯁꯥꯖꯠꯁꯤꯡꯗꯨ ꯐꯨꯗꯣꯛꯅꯔꯛꯂꯦ꯫ ꯊꯕꯛ ꯑꯇꯩ ꯇꯧꯗ꯭ꯔꯤꯉꯩꯗ ꯆꯥꯒꯟꯕ ꯅꯨꯄꯥꯗꯨꯗꯤ ꯆꯥꯍꯧ ꯊꯛꯍꯧꯅꯅꯕ ꯊꯧꯔꯥꯡ ꯇꯧꯔꯛꯂꯦ꯫ ꯀꯇꯟꯗꯨꯅ ꯊꯕꯛ ꯁꯨꯐꯝꯗꯤ ꯌꯧꯔꯦ, ꯁꯤꯡ ꯆꯜꯂꯨꯔꯁꯤ ꯍꯥꯏꯔꯛꯂꯒꯅꯤ ꯇꯟꯈ꯭ꯔꯦꯗ ꯈꯟꯗꯨꯅ ꯐꯝꯂꯒ ꯂꯩꯊꯣꯛꯈ꯭ꯔꯦ꯫ ꯍꯨꯔꯥꯟꯕꯗꯨꯅ ꯅꯣꯡꯃꯒꯤ ꯃꯤꯒꯤ ꯃꯄꯣꯠ ꯍꯨꯔꯥꯟꯗ꯭ꯔꯕꯗꯤ ꯍꯩꯅꯗꯕꯅꯤꯅ, ꯍꯨꯐꯝꯗꯤ ꯂꯩꯇꯕꯅꯤꯅ, ꯂꯥꯛꯃꯤꯟꯅꯔꯤꯕ ꯃꯈꯣꯏ ꯃꯁꯦꯜꯒꯤ ꯃꯔꯛꯇꯒꯤ ꯈꯨꯒ꯭ꯔꯥꯡ ꯑꯃ ꯍꯨꯔꯥꯜꯂꯒ ꯂꯣꯠꯁꯤꯟꯈ꯭ꯔꯦ꯫ ꯃꯗꯨꯇꯗ ꯃꯍꯥꯛ ꯅꯨꯡꯉꯥꯏꯔꯝꯃꯤ꯫ ꯉꯥꯡꯒꯟꯕꯗꯨꯅ ꯑꯃꯅ ꯍꯥꯏꯔꯕꯁꯨ ꯍꯣꯏ, ꯑꯃꯅ ꯍꯥꯏꯔꯕꯁꯨ ꯍꯣꯏ ꯍꯥꯏꯗꯨꯅ ꯃꯌꯥꯝꯒꯤ ꯄꯥꯈꯣꯟ ꯆꯠꯄꯗꯇ ꯃꯄꯨꯝ ꯊꯤꯠꯄ ꯃꯈꯩ ꯃꯁꯥꯗꯨ ꯋꯥꯖꯔꯝꯃꯤ꯫ ꯀꯤꯒꯟꯕ ꯅꯨꯄꯥ ꯑꯗꯨꯅ ꯃꯥꯗꯤ ꯀꯤꯒꯟꯕꯅꯤꯅ ꯄꯥꯈꯠꯂꯝꯃꯤ꯫ ꯅꯣꯡ ꯆꯨꯔꯕꯗꯤ ꯆꯣꯠꯀꯅꯤ, ꯁꯥ ꯀꯩꯗꯒꯤ ꯁꯣꯛꯇꯅꯕ ꯄꯥꯈꯟ ꯍꯥꯟꯅ ꯅꯤꯡꯊꯤꯅ ꯈꯟꯁꯤ ꯍꯥꯏꯗꯨꯅ ꯂꯩꯐꯝ ꯁꯥꯕ ꯍꯧꯔꯛꯂꯦ꯫ ꯃꯍꯥꯛꯅ ꯃꯌꯥꯝꯗ ꯍꯥꯏꯔꯝꯃꯤ, "ꯍꯣꯔꯦꯟ ꯊꯕꯛ ꯁꯨꯕ ꯆꯠꯄꯗꯨ ꯎꯁꯥꯗꯨ ꯇꯨꯡꯂꯣꯝꯗ ꯆꯤꯡꯂꯒ ꯄꯨꯕ ꯌꯥꯗꯦ꯫ ꯀꯣꯟ ꯑꯃꯨꯕ ꯂꯣꯛꯀꯤ ꯏꯁꯤꯡꯗ ꯆꯥꯝꯁꯤꯟꯕ ꯌꯥꯗꯦ꯫ ꯀꯔꯤꯒꯨꯝꯕ ꯇꯧꯔꯨꯔꯕꯗꯤ ꯅꯨꯃꯤꯗꯥꯡꯗ ꯀꯩ ꯂꯥꯛꯏ ꯍꯥꯏꯗꯨꯅ ꯏꯙꯧꯅ ꯍꯥꯏ꯫" ꯑꯁꯨꯝꯅ ꯍꯥꯏꯗꯨꯅ ꯃꯌꯥꯝꯗ ꯍꯥꯏꯖꯔꯝꯃꯤ꯫ ꯇꯤꯟꯀꯤ ꯂꯥꯏꯀꯤꯗꯕꯗꯨꯅ ꯈꯨꯝꯂꯛꯂꯝꯃꯤ, "ꯑꯦ, ꯎꯁꯥ ꯇꯨꯡꯗ ꯆꯤꯡꯕꯕꯨ ꯀꯗꯥꯏꯗꯒꯤ ꯀꯩꯅꯣ? ꯀꯣꯟ ꯑꯃꯨꯕ ꯆꯥꯝꯁꯤꯟꯕꯕꯨ ꯀꯗꯥꯏꯗꯒꯤ ꯀꯩꯅꯣ? ꯀꯩꯅ ꯈꯪꯕ ꯎꯕ ꯄꯣꯠ ꯅꯠꯇꯦ꯫" ꯍꯨꯔꯥꯟꯕꯗꯨꯁꯨ ꯑꯃꯨꯛ ꯃꯇꯦꯡ ꯄꯥꯡꯁꯤꯜꯂꯛꯈꯤ꯫ ꯀꯤꯒꯟꯕꯗꯨꯅ, "ꯑꯗꯨ ꯑꯣꯏꯔꯕꯁꯨ ꯌꯥꯗꯦ, ꯆꯤꯡꯗ ꯂꯩꯕ ꯀꯩꯗꯤ ꯅꯤꯡꯊꯧꯒꯤ ꯁꯥꯗꯣꯡꯅꯤ꯫ ꯆꯤꯡꯗ ꯊꯣꯛꯂꯤꯕ ꯇꯧꯔꯤꯕ ꯊꯕꯛ ꯈꯨꯗꯤꯡꯃꯛꯁꯤ ꯃꯥꯗꯤ ꯂꯣꯏꯅꯃꯛ ꯈꯪꯕꯅꯤ, ꯂꯣꯏꯅꯃꯛ ꯎꯔꯤꯕꯅꯤ" ꯍꯥꯏꯔꯝꯃꯤ꯫ "ꯍꯦꯔꯥ ꯀꯤꯒꯟꯕ, ꯀꯤꯒꯟꯕꯅꯤꯅ ꯀꯤꯅꯅꯕ ꯅꯈꯣꯏꯒꯤ ꯅꯊꯧꯅ ꯍꯥꯏꯖꯤꯜꯂꯤꯕꯅꯤ꯫" ꯑꯁꯨꯝꯅ ꯍꯥꯏꯗꯨꯅ ꯃꯈꯣꯏ ꯑꯅꯤꯅ ꯈꯨꯝꯂꯝꯃꯤ꯫ ꯑꯗꯨꯕꯨ ꯃꯈꯣꯏ ꯑꯅꯤꯅ ꯃꯥꯒꯤ ꯋꯥꯗꯨ ꯑꯃꯅ ꯑꯃꯗ ꯍꯥꯏꯗꯣꯛꯅꯗꯅ ꯀꯔꯦꯝꯅꯕꯒ ꯂꯣꯏꯅꯅ ꯆꯥꯡꯌꯦꯡ ꯇꯧꯅꯤꯡꯂꯝꯃꯤ꯫ ꯌꯦꯡꯅꯤꯡꯕꯅ ꯂꯣꯏꯔꯦ꯫ ꯑꯁꯦꯡꯕꯃꯛꯁꯨ ꯆꯥꯡꯌꯦꯡ ꯇꯧꯔꯝꯃꯤ꯫ ꯇꯤꯟꯀꯤ ꯂꯥꯏꯀꯤꯗꯕ ꯀꯤꯒꯟꯗꯕꯗꯨꯅ ꯃꯥꯒꯤ ꯃꯥꯒꯤ ꯂꯝ ꯈꯥꯏꯗꯅ ꯎ ꯄꯪꯌꯥꯟꯗ ꯌꯥꯟꯊꯠꯂꯝꯃꯤ꯫ ꯑꯗꯨꯒ ꯎꯁꯥ ꯑꯃ ꯄꯥꯏꯗꯨꯅ ꯇꯨꯡꯕꯨꯟꯅꯔꯒ ꯆꯤꯡꯕ ꯍꯧꯔꯛꯂꯦ꯫ ꯍꯨꯔꯥꯟꯕ ꯅꯨꯄꯥꯗꯨꯁꯨ ꯇꯨꯃꯤꯟꯅ ꯃꯌꯥꯝꯅ ꯆꯥꯅꯕꯒꯤ ꯀꯣꯟ ꯑꯃꯨꯕꯗꯨ ꯍꯨꯔꯥꯜꯂꯒ ꯄꯨꯊꯣꯛꯈ꯭ꯔꯦ꯫ ꯂꯣꯛꯀꯤ ꯏꯁꯤꯡꯗ ꯀꯩ ꯂꯥꯛꯄ꯭ꯔꯥ ꯂꯥꯛꯇꯕ꯭ꯔꯥ ꯌꯦꯡꯒꯦ ꯈꯟꯗꯨꯅ ꯁꯤꯡꯅꯕ ꯑꯃꯒ ꯂꯣꯏꯅꯅ ꯆꯥꯡꯌꯦꯡ ꯇꯧꯗꯨꯅ ꯀꯣꯟ ꯑꯃꯨꯕꯗꯨ ꯆꯥꯝꯁꯤꯜꯂꯝꯃꯤ꯫ ꯁꯣꯝꯗꯅ ꯑꯄꯪꯕꯗꯨꯗꯤ ꯎꯅ ꯇꯥꯔꯛꯀꯗꯕ ꯎꯁꯥꯗꯨꯗ ꯇꯣꯡꯗꯨꯅ ꯐꯝꯂꯒ ꯁꯤꯡ ꯌꯥꯜꯂꯝꯃꯤ꯫ ꯎꯁꯥꯁꯤ ꯇꯦꯛꯂꯛꯂꯒ ꯇꯥꯔꯛꯄꯗꯒꯤ ꯃꯍꯥꯛ ꯅꯟꯒꯅꯤ ꯍꯥꯏꯕ ꯐꯥꯎꯕ ꯈꯪꯂꯝꯗꯦ꯫ ꯃꯔꯝ ꯑꯗꯨꯅ ꯃꯍꯥꯛ ꯎꯅ ꯅꯟꯕꯗꯒꯤ ꯃꯈꯨꯠ ꯇꯦꯛꯂꯝꯃꯤ, ꯃꯈꯣꯡ ꯁꯣꯛꯂꯝꯃꯤ꯫ ꯃꯌꯥꯝ ꯆꯥꯕ ꯊꯛꯄ ꯂꯣꯏꯅꯔꯗꯨꯅ, ꯊꯕꯛ ꯂꯣꯏꯅꯔꯗꯨꯅ ꯇꯨꯝꯅꯅꯕ ꯁꯦꯝ ꯁꯥꯅꯔꯝꯃꯤ꯫ ꯑꯗꯨꯕꯨ ꯅꯨꯃꯤꯗꯥꯡꯒꯤ ꯃꯇꯝ ꯑꯗꯨꯗ ꯀꯤꯒꯟꯕ ꯅꯨꯄꯥ ꯑꯗꯨꯅ ꯍꯥꯏꯈꯤꯕꯁꯤꯡꯗꯨ ꯊꯣꯛꯂꯔꯦ꯫ ꯃꯃꯤꯠ ꯃꯩꯕꯨꯟꯒꯨꯝꯂꯕ, ꯈꯨꯖꯤꯟ ꯑꯁꯥꯡꯕ ꯄꯥꯟꯕ, ꯃꯁꯥ ꯐꯔꯕ ꯀꯩꯖꯥꯎ ꯑꯃꯅ ꯃꯀꯣꯏ ꯐꯦꯔꯦ ꯐꯦꯔꯦ ꯍꯥꯏꯔꯗꯨꯅ ꯃꯈꯣꯏꯅ ꯂꯩꯔꯤꯕ ꯇꯨꯝꯐꯝ ꯃꯅꯥꯛꯇ ꯍꯧꯔꯤꯕ ꯃꯩꯖꯥꯎꯗꯨ ꯇꯝꯅ ꯆꯪꯁꯤꯜꯂꯛꯂꯝꯃꯤ꯫ ꯃꯃꯩ ꯑꯆꯧꯕ ꯑꯁꯥꯡꯕꯗꯨꯅ ꯂꯩꯃꯥꯏꯗ ꯕꯣꯝ ꯕꯣꯝ ꯐꯨꯔꯗꯨꯅ ꯃꯩ ꯀꯥꯝꯂꯝꯃꯤ꯫ ꯀꯩꯗꯨꯒꯤ ꯃꯇꯧ ꯎꯕꯗ ꯃꯈꯣꯏ ꯃꯌꯥꯝꯗꯨ ꯀꯤꯕꯅ ꯊꯛ ꯊꯛ ꯅꯤꯛꯈ꯭ꯔꯦ꯫ ꯀꯤꯒꯟꯕꯗꯨꯅ ꯍꯧꯗꯣꯔꯛꯂꯝꯃꯤ꯫ "ꯑꯩꯈꯣꯏ ꯆꯦꯜꯍꯧꯔꯁꯤ" ꯍꯥꯏꯔꯝꯃꯤ꯫ ꯄꯥꯡꯗꯕꯗꯨꯅ "ꯑꯩꯗꯤ ꯏꯌꯥꯗ ꯌꯥꯏ" ꯍꯥꯏꯔꯝꯃꯤ꯫ ꯀꯇꯟꯇꯨꯅ "ꯑꯁ, ꯇꯟꯈ꯭ꯔꯦꯗ" ꯍꯥꯏꯔꯛꯂꯝꯃꯤ꯫ ꯇꯤꯟꯀꯤ ꯂꯥꯏꯀꯤꯗꯕ ꯀꯤꯒꯟꯗꯕꯗꯨꯅ "ꯍꯦꯔꯥ, ꯑꯁꯤꯕꯨꯗꯤ ꯑꯩ ꯇꯧꯒꯦꯗ" ꯑꯁꯨꯝꯅ ꯍꯥꯏꯔꯝꯃꯤ꯫ ꯍꯨꯔꯥꯟꯕꯗꯨꯗꯤ "ꯑꯩꯇ ꯑꯩ ꯂꯣꯠꯍꯧꯔꯒꯦ" ꯍꯥꯏꯔꯝꯃꯤ꯫ ꯑꯄꯪꯕꯗꯨꯅ "ꯀꯩꯁꯨ ꯇꯧꯔꯣꯏꯗ" ꯍꯥꯏꯔꯝꯃꯤ꯫ ꯆꯥꯒꯟꯕꯗꯨꯅ "ꯍꯌꯦꯡꯒꯤ ꯆꯥꯛ ꯊꯣꯡꯐꯝ ꯂꯩꯇ꯭ꯔꯦ, ꯑꯣꯟꯊꯣꯛꯅ ꯅꯨꯡꯉꯥꯏꯔꯣꯏꯗꯧꯔꯤꯗ" ꯍꯥꯏꯔꯝꯃꯤ꯫ ꯀꯤꯒꯟꯕꯗꯨꯅ ꯆꯦꯟꯕ ꯍꯧꯔꯛꯄꯗ ꯃꯌꯥꯝꯁꯨ ꯂꯣꯏꯅꯃꯛ ꯃꯇꯨꯡ ꯏꯟꯅꯈ꯭ꯔꯦ꯫ ꯍꯨꯔꯥꯟꯕꯗꯨꯗꯤ ꯍꯨꯔꯥꯜꯂꯒ ꯃꯌꯥꯝ ꯃꯔꯛꯇꯒꯤ ꯇꯣꯈꯥꯏ ꯇꯥꯗꯨꯅ ꯃꯇꯣꯝꯇ ꯀꯩ ꯀꯤꯗꯨꯅ ꯆꯦꯟꯕꯒꯤ ꯃꯍꯨꯠꯇ ꯂꯣꯠꯂꯒ ꯂꯩꯍꯧꯔꯦ꯫ ꯃꯈꯣꯏ ꯇꯔꯨꯛꯇꯨ ꯆꯤꯡꯅꯨꯡꯗꯒꯤ ꯆꯦꯟꯊꯣꯔꯛꯇꯨꯅ ꯂꯝꯍꯥꯡ ꯑꯃꯗ ꯄꯨꯜꯂꯝꯃꯤ꯫ ꯀꯤꯒꯟꯕꯗꯨꯅ ꯄꯥꯈꯠꯃꯟꯈꯤꯗꯨꯅ ꯍꯥꯊꯨ ꯍꯥꯊꯨ ꯃꯁꯤꯡ ꯊꯤꯕꯗ ꯃꯁꯥꯗꯤ ꯁꯨꯛꯊꯥ ꯊꯥꯗꯅ ꯃꯤ ꯃꯉꯥ ꯈꯛꯇ ꯉꯥꯏꯔꯦ, ꯑꯅꯤ ꯑꯃꯗꯤ ꯀꯩꯅ ꯆꯥꯍꯧꯔꯦ ꯍꯥꯏꯗꯨꯅ ꯄꯥꯈꯠꯅꯈ꯭ꯔꯦ꯫ ꯑꯃꯅꯁꯨ ꯃꯁꯥ ꯊꯥꯗꯅ ꯃꯁꯤꯡ ꯊꯤꯔꯝꯃꯤ, ꯃꯉꯥ ꯈꯛꯇ ꯑꯗꯨꯃꯛ ꯉꯥꯏꯔꯦ꯫ ꯇꯁꯦꯡꯕꯗꯤ ꯃꯈꯣꯏ ꯇꯔꯨꯛꯅꯤ, ꯄꯥꯈꯠꯃꯟꯈꯤꯗꯨꯅ ꯑꯃꯗꯤ ꯃꯁꯤꯡ ꯊꯤꯕꯗ ꯋꯥꯠꯍꯧꯕꯅꯤ꯫ ꯇꯤꯟꯀꯤ ꯂꯥꯏꯀꯤꯗꯕ ꯀꯤꯒꯟꯗꯕꯗꯨꯅ ꯃꯍꯥꯛ ꯌꯦꯡꯂꯨꯒꯦ ꯍꯥꯏꯗꯨꯅ ꯅꯥꯄꯟ ꯇꯧꯗꯨꯅ ꯀꯩꯒꯤ ꯃꯅꯥꯛ ꯇꯝꯅ ꯆꯪꯁꯤꯟꯈ꯭ꯔꯦ꯫ ꯀꯤꯒꯟꯗꯕ ꯅꯥꯄꯜ ꯇꯧꯕ ꯅꯨꯄꯥꯗꯨ ꯀꯩꯅ ꯆꯥꯊꯣꯛꯈ꯭ꯔꯦ꯫ ꯃꯇꯧꯗꯨ ꯂꯨꯝꯂꯒ ꯂꯣꯠꯍꯧꯔꯤꯕ ꯍꯨꯔꯥꯟꯕ ꯑꯗꯨꯅ ꯎꯔꯝꯃꯤ꯫ ꯃꯍꯥꯛ ꯀꯤꯕꯅ ꯂꯣꯏꯔꯦ꯫ ꯀꯩꯅ ꯃꯅꯝ ꯈꯪꯂꯗꯨꯅ ꯊꯤꯔꯛꯄ ꯃꯇꯝꯗ ꯍꯨꯔꯥꯟꯕꯗꯨꯁꯨ ꯀꯩꯅ ꯍꯥꯠꯇꯣꯛꯈ꯭ꯔꯦ꯫ ꯃꯈꯣꯏ ꯃꯉꯥꯗꯤ ꯑꯗꯨꯃꯛ ꯃꯐꯝꯗꯨ ꯊꯥꯗꯣꯛꯇꯨꯅ ꯆꯦꯟꯅꯔꯛꯂꯝꯃꯤ꯫ ꯑꯁꯨꯝꯅ ꯂꯥꯟꯖꯗꯕ ꯂꯝ ꯍꯦꯟꯗꯕ ꯑꯍꯟꯒꯤ ꯄꯥꯎꯇꯥꯛ ꯂꯧꯕ ꯃꯈꯣꯏ ꯃꯉꯥꯗꯨꯗꯤ ꯀꯩꯅ ꯆꯥꯈꯤꯗ꯭ꯔꯦ꯫ ꯂꯝꯍꯦꯟ ꯇꯨꯍꯦꯟꯕ, ꯃꯇꯥꯡ ꯆꯥꯗꯅ ꯊꯧꯅꯥ ꯐꯕ, ꯃꯕꯨꯛ ꯐꯠꯇꯕ ꯍꯨꯔꯥꯟꯕ ꯃꯈꯣꯏ ꯑꯅꯤꯗꯤ ꯀꯩꯒꯤ ꯃꯆꯤꯟꯖꯥꯛ ꯑꯣꯏꯈꯤ꯫ ꯑꯗꯨꯅ ꯑꯩꯈꯣꯏ ꯃꯤꯅ ꯀꯔꯤꯒꯨꯝꯕ ꯋꯥ ꯑꯃ ꯄꯨꯈꯠꯂꯛꯄ ꯇꯥꯔꯒꯗꯤ, ꯄꯨꯈꯠꯂꯛꯂꯤꯕ ꯋꯥ ꯑꯗꯨꯕꯨ ꯀꯔꯤ ꯂꯩꯕꯒꯦ ꯍꯥꯏꯕꯁꯤ ꯈꯖꯤꯛꯇꯪ ꯑꯣꯏꯔꯕꯁꯨ ꯍꯥꯟꯅꯅ ꯈꯟꯊꯍꯧꯒꯗꯕꯅꯤ꯫ ꯃꯁꯤꯅ ꯇꯨꯡꯗ ꯊꯣꯛꯀꯗꯧꯔꯤꯕ ꯈꯨꯗꯣꯡꯊꯤꯕ ꯀꯌꯥꯗꯒꯤ ꯀꯟꯕ ꯉꯝꯃꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ, ꯄꯩꯁꯥ ꯑꯃꯁꯨꯡ ꯃꯍꯩ꯫ ꯊꯥꯏꯅ ꯃꯃꯥꯡꯉꯩꯗ ꯅꯤꯡꯊꯧꯒꯤ ꯃꯆꯥꯅꯨꯄꯥ ꯑꯃꯒ ꯃꯟꯇ꯭ꯔꯤꯒꯤ ꯃꯆꯥꯅꯨꯄꯥ ꯑꯃꯒ ꯂꯨꯅ ꯇꯤꯟꯅꯔꯝꯃꯤ꯫ ꯃꯈꯣꯏ ꯑꯅꯤ ꯃꯔꯩ ꯌꯥꯝꯅ ꯀꯟꯅ ꯌꯦꯠꯅꯔꯝꯃꯤ꯫ ꯃꯔꯩ ꯇꯧꯅꯔꯝꯂꯤꯕꯒꯤ ꯃꯔꯝꯅ ꯄꯩꯁꯥ ꯄꯥꯏꯕꯅ ꯍꯦꯟꯅ ꯐꯩ, ꯃꯍꯩ ꯍꯩꯕꯅ ꯍꯦꯟꯅ ꯐꯩ ꯍꯥꯏꯕ ꯑꯁꯤꯗꯅꯤ꯫ ꯅꯤꯡꯊꯧꯒꯤ ꯃꯆꯥꯅꯨꯄꯥꯗꯨꯅ ꯄꯩꯁꯥ ꯄꯥꯏꯕꯅ ꯐꯩ ꯍꯥꯏꯔꯝꯃꯤ, ꯑꯗꯨꯒ ꯃꯟꯇ꯭ꯔꯤꯒꯤ ꯃꯆꯥꯅꯨꯄꯥꯗꯨꯅ ꯃꯍꯩ ꯍꯩꯕꯅ ꯀꯥꯟꯅꯩ ꯍꯥꯏꯔꯝꯃꯤ꯫ ꯃꯗꯨꯗꯒꯤ ꯃꯈꯣꯏ ꯑꯅꯤꯅ ꯆꯥꯡꯌꯦꯡ ꯑꯃ ꯇꯧꯔꯁꯤ ꯍꯥꯏꯔꯝꯃꯤ꯫ ꯃꯈꯣꯏ ꯑꯅꯤ ꯆꯥꯡꯌꯦꯡ ꯑꯗꯨꯒꯤꯗꯃꯛ ꯊꯣꯔꯛꯂꯝꯃꯤ, ꯑꯗꯨꯒ ꯑꯁꯨꯝ ꯂꯥꯛꯂꯝꯃꯤ꯫ ꯑꯁꯨꯝ ꯑꯁꯨꯝ ꯂꯥꯛꯃꯤꯟꯅꯕꯗꯨꯗ ꯃꯟꯇ꯭ꯔꯤ ꯃꯆꯥꯅꯨꯄꯥ ꯑꯁꯤꯅ ꯍꯥꯏꯔꯝꯃꯤ, "ꯏꯇꯥꯎ, ꯑꯩꯈꯣꯏ ꯑꯅꯤ ꯑꯁꯨꯝꯅ ꯑꯁꯨꯝ ꯆꯠꯃꯤꯟꯅꯔꯒ ꯂꯩꯔꯕꯗꯤ ꯆꯥꯡꯌꯦꯡꯁꯤ ꯀꯔꯝꯅ ꯈꯪꯕ ꯉꯝꯅꯤ? ꯃꯔꯝ ꯑꯗꯨꯅ ꯑꯩꯈꯣꯏ ꯑꯅꯤꯁꯤ ꯃꯥꯏꯀꯩ ꯇꯣꯉꯥꯟ ꯇꯣꯉꯥꯟꯅ ꯆꯠꯅꯔꯁꯤ꯫" ꯃꯗꯨꯗ ꯅꯤꯡꯊꯧꯒꯤ ꯃꯆꯥꯅꯨꯄꯥ ꯑꯗꯨꯁꯨ ꯌꯥꯔꯝꯃꯤ꯫ ꯃꯈꯣꯏ ꯑꯅꯤꯅ ꯑꯃꯅ ꯃꯈꯥ ꯄꯥꯡꯅ, ꯑꯃꯅ ꯑꯋꯥꯡ ꯄꯥꯡꯅ ꯆꯠꯅꯔꯁꯤ ꯍꯥꯏꯗꯨꯅ ꯍꯥꯏꯔꯝꯃꯤ꯫ ꯃꯈꯣꯏ ꯑꯅꯤꯅ ꯀꯥꯏꯅꯒꯗꯧꯔꯤꯕ ꯃꯐꯝꯁꯤꯗ ꯄꯥꯝꯕꯤ ꯑꯃꯃꯝ ꯊꯥꯅꯁꯤ, ꯑꯁꯨꯝ ꯍꯥꯏꯅ ꯃꯟꯇ꯭ꯔꯤ ꯃꯆꯥꯅꯨꯄꯥꯗꯨꯅ ꯍꯥꯏꯔꯝꯃꯤ꯫ ꯃꯈꯣꯏꯅ ꯍꯜꯂꯛꯄ ꯃꯇꯝꯗ ꯃꯈꯣꯏꯅ ꯊꯥꯔꯝꯂꯤꯕ ꯄꯥꯝꯕꯤꯁꯤ ꯀꯔꯤꯒꯨꯝꯕ ꯀꯪꯂꯝꯕ ꯊꯣꯛꯂꯕꯗꯤ ꯄꯥꯝꯕꯤ ꯊꯥꯔꯝꯂꯤꯕ ꯃꯤꯗꯨ ꯑꯋꯥꯐꯝꯗ ꯇꯥꯔꯕꯅꯤ ꯍꯥꯏꯕꯁꯤ ꯈꯪꯅꯁꯤ ꯍꯥꯏꯔꯝꯃꯤ꯫ ꯑꯋꯥꯐꯝꯗ ꯇꯥꯔꯝꯂꯕꯗꯤ ꯀꯟꯕ ꯂꯥꯛꯅꯁꯤꯀꯣ ꯍꯥꯏꯗꯨꯅ ꯄꯥꯝꯕꯤ ꯑꯃꯃꯝ ꯊꯥꯅꯔꯕ ꯃꯇꯨꯡꯗ ꯂꯝꯕꯤ ꯇꯣꯉꯥꯟ ꯇꯣꯉꯥꯟ ꯆꯠꯅꯈ꯭ꯔꯦ꯫ ꯅꯤꯡꯊꯧꯒꯤ ꯃꯆꯥꯅꯨꯄꯥ ꯑꯁꯤꯅ ꯑꯁꯨꯝ ꯂꯥꯛꯄ ꯃꯇꯝꯗ ꯃꯆꯤꯟ ꯃꯅꯥꯎ ꯑꯅꯤꯈꯛ ꯌꯥꯏꯑꯣꯏꯔꯕ ꯌꯨꯕꯤ ꯈꯨꯖꯥꯏ ꯑꯃ ꯃꯨꯟꯅꯔꯒ ꯀꯟꯅ ꯈꯠꯅꯔꯝꯃꯤ꯫ ꯃꯗꯨꯗ ꯃꯍꯥꯛꯅ ꯍꯪꯂꯨꯕ ꯃꯇꯝꯗ ꯑꯍꯜꯗꯨꯅ, "ꯑꯩꯅ ꯑꯍꯜꯅꯤ, ꯑꯩꯅ ꯐꯪꯒꯗꯕꯅꯤ" ꯍꯥꯏꯔꯝꯃꯤ꯫ ꯑꯗꯨꯒ ꯑꯇꯣꯟꯕꯗꯨꯅ ꯑꯃꯨꯛ ꯍꯥꯏꯔꯝꯃꯤ, "ꯑꯩꯅ ꯑꯇꯣꯟꯕꯅꯤ, ꯑꯩꯅ ꯑꯇꯣꯟꯕ ꯑꯣꯏꯕꯅꯤꯅ ꯐꯪꯐꯝ ꯊꯣꯛꯏ꯫" ꯑꯁꯨꯝꯅ ꯃꯔꯩ ꯀꯟꯅ ꯇꯧꯅꯗꯨꯅ ꯃꯨꯟꯅꯔꯝꯃꯤ꯫ ꯃꯗꯨꯗ ꯅꯤꯡꯊꯧ ꯃꯆꯥꯅꯨꯄꯥꯅ ꯍꯥꯏꯔꯝꯃꯤ, "ꯐꯔꯦ, ꯑꯗꯨꯗꯤ ꯑꯩ ꯀꯔꯤꯅꯣꯃ ꯍꯥꯏꯔꯒꯦ, ꯇꯥꯔꯣ꯫ ꯌꯨꯕꯤ ꯈꯨꯖꯥꯏꯁꯦ ꯏꯁꯤꯡꯗ ꯑꯩ ꯊꯥꯗꯔꯝꯂꯒꯦ꯫ ꯃꯗꯨꯗ ꯈꯨꯟꯕ ꯍꯥꯟꯕ ꯃꯤꯗꯨꯅ ꯃꯄꯨ ꯑꯣꯏꯍꯜꯂꯁꯤ꯫" ꯃꯁꯤꯗꯒꯤꯗꯤ ꯅꯤꯡꯊꯧ ꯃꯆꯥꯅꯨꯄꯥꯗꯨꯅ ꯌꯨꯕꯤ ꯈꯨꯖꯥꯏ ꯁꯥꯔꯒ ꯅꯨꯡꯙꯨꯝ ꯑꯆꯧꯕ ꯑꯃ ꯊꯥꯗꯔꯒ ꯌꯨꯕꯤ ꯈꯨꯖꯥꯏꯗꯨꯗꯤ ꯄꯥꯏꯗꯨꯅ ꯆꯦꯜꯂꯛꯂꯦ꯫ ꯑꯁꯨꯝ ꯑꯁꯨꯝ ꯆꯦꯜꯂꯛꯄꯗ ꯂꯩꯕꯥꯛ ꯑꯃꯗ ꯊꯨꯡꯂꯝꯃꯤ꯫ ꯃꯐꯝꯗꯨꯗ ꯅꯤꯡꯊꯧ ꯃꯆꯥꯅꯨꯄꯤꯗꯨꯒꯤ ꯁ꯭ꯋꯌꯝꯕꯔ ꯇꯧꯔꯒ ꯂꯩꯔꯝꯃꯤ꯫ ꯁ꯭ꯋꯌꯝꯕꯔꯒꯤ ꯃꯑꯣꯡꯗꯤ ꯅꯤꯡꯊꯧ ꯃꯆꯥꯅꯨꯄꯤ ꯑꯗꯨꯅ ꯅꯨꯃꯤꯠ 5ꯅꯤ ꯄꯤꯌꯨ ꯍꯥꯏꯕ ꯃꯈꯩ ꯄꯤꯕ ꯉꯝꯕ ꯅꯨꯄꯥꯗ ꯅꯤꯡꯊꯧ ꯃꯆꯥꯅꯨꯄꯤꯗꯨ ꯊꯥꯖꯒꯅꯤ꯫ ꯑꯗꯨꯒ ꯀꯔꯤꯒꯨꯝꯕ ꯄꯤꯕ ꯉꯝꯗꯕ ꯇꯥꯔꯒꯅ ꯅꯨꯄꯥꯗꯨ ꯅꯤꯡꯊꯧ ꯃꯆꯥꯅꯨꯄꯤꯗꯨꯒꯤ ꯄꯨꯟꯁꯤ ꯆꯨꯞꯄ ꯃꯤꯅꯥꯏ ꯑꯣꯏꯍꯟꯒꯅꯤ ꯍꯥꯏꯕꯁꯤꯅꯤ꯫ ꯅꯤꯡꯊꯧ ꯃꯆꯥꯅꯨꯄꯥꯗꯨꯅ ꯃꯥꯁꯨ ꯂꯩꯕꯥꯛ ꯑꯃꯒꯤ ꯅꯤꯡꯊꯧ ꯃꯆꯥꯅꯨꯄꯥ ꯑꯃꯅꯤ ꯍꯥꯏꯗꯨꯅ ꯁ꯭ꯋꯌꯝꯕꯔꯗꯨ ꯌꯥꯎꯒꯦ ꯍꯥꯏꯔꯝꯃꯤ꯫ ꯅꯤꯡꯊꯧꯅ ꯌꯥꯔꯗꯨꯅ ꯃꯍꯥꯛ ꯅꯤꯡꯊꯧ ꯃꯆꯥꯅꯨꯄꯤꯗꯨꯒꯤ ꯁ꯭ꯋꯌꯝꯕꯔꯗꯨ ꯌꯥꯎꯔꯝꯃꯤ꯫ ꯅꯤꯡꯊꯧ ꯃꯆꯥꯅꯨꯄꯤꯗꯨꯅ ꯄꯤꯌꯨ ꯍꯥꯏꯕ ꯈꯨꯗꯤꯡꯃꯛ ꯃꯥꯒꯤ ꯌꯥꯏꯑꯣꯏꯕ ꯌꯨꯕꯤ ꯈꯨꯖꯥꯏꯗꯨꯒꯤ ꯃꯇꯦꯡꯅ ꯅꯨꯃꯤꯠ 3ꯅꯤ ꯐꯥꯎꯕꯗꯤ ꯄꯤꯔꯝꯃꯤ꯫ ꯃꯗꯨꯗ ꯅꯤꯡꯊꯧꯅ ꯀꯔꯝ ꯍꯥꯏꯅ ꯇꯧꯔꯤꯕꯅꯣ? ꯃꯥꯗꯤ ꯀꯅꯥ ꯑꯃꯠꯇꯒ ꯂꯥꯛꯃꯤꯟꯅꯕꯁꯨ ꯅꯠꯇꯦ꯫ ꯃꯇꯧ ꯀꯔꯝꯅ ꯃꯍꯥꯛꯅ ꯄꯤꯕ ꯉꯝꯂꯤꯕꯅꯣ ꯍꯥꯏꯗꯨꯅ ꯃꯥꯅ ꯏꯔꯨꯖꯕ ꯆꯠꯈ꯭ꯔꯤꯉꯩꯒꯤ ꯃꯇꯝꯗ ꯅꯤꯡꯊꯧꯒꯤ ꯃꯅꯥꯏ ꯃꯁꯜꯁꯤꯡꯅ ꯃꯥꯒꯤ ꯀꯥꯗꯨ ꯐꯥꯛꯇꯨꯅ ꯌꯦꯡꯕ ꯀꯥꯟꯗꯗꯤ ꯌꯨꯕꯤ ꯈꯨꯖꯥꯏꯗꯨ ꯊꯦꯡꯅꯔꯝꯃꯤ꯫ ꯅꯤꯡꯊꯧꯒꯤ ꯃꯅꯥꯏ ꯑꯃꯅ ꯌꯨꯕꯤ ꯈꯨꯖꯥꯏꯗꯨ ꯍꯨꯔꯥꯟꯗꯨꯅ ꯄꯨꯈ꯭ꯔꯦ꯫ ꯅꯤꯡꯊꯧ ꯃꯆꯥꯗꯨꯅ ꯏꯔꯨꯖꯕ ꯍꯜꯂꯛꯄ ꯃꯇꯝꯗꯗꯤ ꯌꯨꯕꯤ ꯈꯨꯖꯥꯏꯗꯨ ꯂꯩꯔꯝꯗ꯭ꯔꯦ꯫ ꯌꯨꯕꯤ ꯈꯨꯖꯥꯏ ꯂꯩꯇ꯭ꯔꯕꯅꯤꯅ ꯅꯤꯡꯊꯧ ꯃꯆꯥꯅꯨꯄꯤꯅ ꯍꯥꯏꯕ ꯈꯨꯗꯤꯡꯃꯛ ꯄꯤꯕ ꯉꯝꯗ꯭ꯔꯦ꯫ ꯃꯗꯨꯗꯒꯤ ꯃꯍꯥꯛ ꯃꯔꯨ ꯀꯣꯛꯇꯨꯅ ꯅꯤꯡꯊꯧ ꯃꯆꯥꯅꯨꯄꯤꯒꯤ ꯃꯤꯅꯥꯏ ꯑꯣꯏꯈꯤ꯫ ꯅꯤꯡꯊꯧ ꯃꯆꯥꯅꯨꯄꯤꯗꯨꯒꯤ ꯏꯔꯨ ꯃꯥꯏꯊꯖꯅꯕ ꯅꯨꯄꯤꯗꯨꯅ ꯁꯤꯖꯤꯟꯅꯒꯗꯕ ꯏꯁꯤꯡ ꯁꯣꯛꯇꯨꯅ ꯋꯥꯅ ꯂꯦꯟꯈꯤ꯫ ꯃꯥꯏꯀꯩ ꯑꯃꯔꯣꯝꯗꯅ ꯃꯟꯇ꯭ꯔꯤ ꯃꯆꯥꯅꯨꯄꯥꯗꯨꯅ ꯑꯁꯨꯝ ꯂꯥꯛꯄ ꯃꯇꯝꯗ ꯈꯨꯜ ꯑꯃꯈꯛ ꯊꯦꯡꯅꯔꯝꯃꯤ꯫ ꯍꯥꯏꯔꯤꯕ ꯈꯨꯜ ꯑꯁꯤꯗ ꯃꯤ ꯑꯃ ꯐꯥꯎꯕ ꯂꯩꯕ ꯊꯦꯡꯅꯔꯝꯗꯦ꯫ ꯃꯍꯥꯛꯅ ꯀꯔꯤꯒꯤꯅꯣ ꯃꯤ ꯑꯃꯠꯇ ꯐꯥꯎꯕ ꯊꯦꯡꯅꯗ꯭ꯔꯤꯕꯁꯤꯕꯨ ꯍꯥꯏꯗꯨꯅ ꯈꯟ ꯈꯟꯗꯨꯅ ꯑꯁꯨꯝ ꯂꯥꯛꯂꯤꯉꯩ ꯃꯇꯝꯗ ꯉꯪꯕꯒꯤ ꯃꯈꯣꯜ ꯑꯃꯈꯛ ꯇꯥꯔꯛꯈꯤ꯫ ꯌꯥꯝꯅ ꯀꯟꯅ ꯉꯪꯕꯒꯤ ꯃꯈꯣꯜꯒ ꯂꯣꯏꯅꯅ ꯍꯤꯡꯆꯥꯕ ꯑꯃꯈꯛ ꯄꯥꯏꯔꯒ ꯂꯥꯛꯄ ꯎꯔꯝꯃꯤ꯫ ꯃꯗꯨꯗ ꯃꯍꯥꯛ ꯄꯨꯈ꯭ꯔꯤꯗ ꯆꯣꯡꯊꯗꯨꯅ ꯊꯣꯡꯒ꯭ꯔꯥꯒꯤ ꯃꯔꯨꯝꯗ ꯂꯨꯞꯇꯨꯅ ꯂꯩ꯫ ꯍꯤꯡꯆꯥꯕꯗꯨꯅ ꯎꯊꯛꯇ ꯄꯨꯟꯗꯨꯅ ꯂꯩꯔꯤꯕ ꯌꯣꯡ ꯑꯃꯈꯛ ꯂꯧꯊꯔꯒ ꯄꯨꯈ꯭ꯔꯤꯗꯒꯤ ꯏꯁꯤꯡ ꯁꯣꯛꯇꯨꯅ ꯌꯣꯡꯗꯨꯗ ꯍꯩꯖꯤꯟꯕꯤꯔꯝꯃꯤ꯫ ꯃꯗꯨꯗꯒꯤ ꯌꯣꯡ ꯅꯨꯄꯤꯗꯨ ꯃꯁꯛ ꯃꯇꯧ ꯐꯖꯈ꯭ꯔꯕꯤ ꯅꯨꯄꯤ ꯑꯃꯈꯛ ꯑꯣꯜꯂꯝꯃꯤ꯫ ꯃꯗꯨ ꯎꯕꯗ ꯃꯟꯇ꯭ꯔꯤ ꯃꯆꯥꯅꯨꯄꯥꯗꯨꯗꯤ ꯄꯨꯡꯉꯛ ꯉꯛꯈ꯭ꯔꯦ꯫ ꯍꯥꯏꯔꯤꯕ ꯅꯨꯄꯤꯗꯨ ꯍꯤꯡꯆꯥꯕꯗꯨꯒꯤ ꯁꯦꯕꯥ ꯇꯧꯍꯜꯂꯝꯃꯤ꯫ ꯃꯗꯨ ꯂꯣꯏꯔꯒ ꯑꯃꯨꯛ ꯅꯨꯄꯤꯗꯨꯕꯨ ꯑꯇꯣꯞꯄ ꯄꯨꯈ꯭ꯔꯤ ꯑꯃꯗꯒꯤ ꯏꯁꯤꯡ ꯂꯧꯔꯒ ꯑꯃꯨꯛ ꯍꯩꯖꯤꯟꯕꯤꯔꯦ꯫ ꯑꯗꯨꯗꯒꯤꯗꯤ ꯅꯨꯄꯤꯗꯨ ꯌꯣꯡ ꯑꯃꯨꯛ ꯑꯣꯟꯈ꯭ꯔꯦ꯫ ꯌꯣꯡꯗꯨꯕꯨ ꯎꯊꯛꯇ ꯊꯥꯡꯒꯠꯇꯨꯅ ꯊꯅꯝꯂꯒ ꯍꯤꯡꯆꯥꯕꯗꯨ ꯃꯆꯤꯟꯖꯥꯛ ꯊꯤꯕ ꯉꯪꯂꯒ ꯄꯥꯏꯈ꯭ꯔꯦ꯫ ꯂꯣꯠꯂꯤꯕ ꯅꯨꯄꯥ ꯑꯗꯨꯅ ꯊꯣꯔꯛꯇꯨꯅ ꯌꯣꯡꯗꯨꯗ ꯃꯤ ꯑꯣꯟꯕ ꯏꯁꯤꯡꯗꯨ ꯍꯩꯖꯤꯜꯂꯝꯃꯤ꯫ ꯑꯗꯨꯗꯒꯤꯗꯤ ꯌꯣꯡꯗꯨ ꯃꯤ ꯑꯣꯟꯊꯣꯔꯛꯂꯝꯃꯤ꯫ ꯂꯩꯁꯥꯕꯤ ꯑꯗꯨꯗ ꯃꯟꯇ꯭ꯔꯤ ꯃꯆꯥ ꯑꯗꯨꯅ ꯃꯇꯧ ꯀꯔꯝꯅ ꯑꯁꯨꯝꯅ ꯑꯣꯏꯔꯝꯂꯤꯕꯅꯣ ꯍꯪꯂꯝꯃꯤ꯫ ꯃꯗꯨꯗ ꯅꯨꯄꯤ ꯑꯗꯨꯅ ꯍꯥꯏꯔꯝꯃꯤ, "ꯈꯨꯜꯁꯤꯗ ꯂꯩꯔꯤꯕ ꯃꯤ ꯄꯨꯝꯅꯃꯛ ꯍꯤꯡꯆꯥꯕꯁꯤꯅ ꯂꯣꯏꯅꯃꯛ ꯆꯥꯈ꯭ꯔꯦ꯫ ꯑꯩꯗꯤ ꯃꯥꯒꯤ ꯁꯦꯕꯥ ꯇꯧꯅꯕꯅꯤ ꯍꯥꯏꯗꯨꯅ ꯍꯤꯡꯍꯜꯍꯧꯔꯤꯕꯅꯤ꯫" ꯃꯗꯨꯗ ꯅꯨꯄꯥꯗꯨꯅ ꯍꯥꯏꯔꯝꯃꯤ, "ꯍꯤꯡꯆꯥꯕꯗꯨꯅ ꯍꯜꯂꯛꯄ ꯃꯇꯝꯗ ꯅꯪ ꯀꯞꯁꯤꯟꯅꯧ꯫ ꯃꯥꯅ ꯍꯪꯂꯛꯄ ꯃꯇꯝꯗ ꯑꯁꯨꯝꯅ ꯈꯨꯝꯃꯨ, 'ꯀꯔꯤꯒꯨꯝꯕ ꯅꯪꯅ ꯆꯥꯛꯇꯥꯕ ꯆꯠꯄꯗ ꯁꯤꯈꯤꯕ ꯊꯣꯛꯂꯕꯗꯤ ꯑꯩꯗꯤ ꯀꯔꯝꯅ ꯂꯩꯍꯧꯒꯗꯧꯔꯤꯕꯅꯣ?' ꯑꯁꯨꯝ ꯍꯥꯏꯅ ꯀꯞꯁꯤꯟꯅꯧ" ꯍꯥꯏꯔꯝꯃꯤ꯫ ꯅꯨꯄꯤꯗꯨꯁꯨ ꯃꯥꯅ ꯍꯥꯏꯔꯤꯕꯗꯨ ꯌꯥꯔꯝꯃꯤ꯫ ꯃꯁꯤꯒꯤ ꯃꯇꯨꯡꯗ ꯅꯨꯄꯥ ꯑꯗꯨꯅ ꯑꯃꯨꯛ ꯅꯨꯄꯤ ꯑꯗꯨꯗ ꯌꯣꯡ ꯑꯣꯟꯅꯕ ꯏꯁꯤꯡꯗꯨ ꯍꯩꯖꯤꯟꯕꯤꯔꯝꯃꯤ꯫ ꯌꯣꯡ ꯑꯣꯜꯂꯕ ꯃꯇꯨꯡ ꯎꯊꯛꯇ ꯊꯝꯕꯤꯔꯝꯃꯤ꯫ ꯍꯤꯡꯆꯥꯕꯗꯨꯅ ꯃꯆꯤꯟꯖꯥꯛ ꯊꯤꯔꯨꯔꯒ ꯉꯪꯂꯒ ꯍꯜꯂꯛꯂꯦ꯫ ꯍꯥꯟꯅꯒꯤ ꯃꯇꯧꯒꯨꯝ ꯌꯣꯡꯗꯨꯕꯨ ꯑꯃꯨꯛ ꯃꯤ ꯑꯣꯜꯍꯜꯂꯦ꯫ ꯃꯗꯨꯗꯒꯤꯗꯤ ꯅꯨꯄꯤꯗꯨ ꯀꯞꯄ ꯍꯧꯔꯛꯈꯤ꯫ ꯍꯤꯡꯆꯥꯕꯗꯨꯅ ꯀꯔꯤꯒꯤ ꯀꯞꯂꯤꯕꯅꯣ ꯍꯪꯂꯝꯃꯤ꯫ ꯅꯨꯄꯤꯗꯨꯅ ꯈꯨꯝꯃꯤ, "ꯀꯔꯤꯒꯨꯝꯕ ꯅꯪꯅ ꯆꯥꯛꯇꯥꯕ ꯆꯠꯄ ꯃꯇꯝꯗ ꯅꯪꯉꯣꯟꯗꯒꯤ ꯍꯦꯟꯅ ꯀꯟꯕ ꯑꯃꯅ ꯅꯪꯕꯨ ꯍꯥꯠꯈꯤꯕ ꯊꯣꯛꯂꯕꯗꯤ ꯑꯩꯗꯤ ꯀꯔꯝꯅ ꯂꯩꯍꯧꯒꯗꯧꯔꯤꯕꯅꯣ?" ꯑꯁꯨꯝꯅ ꯍꯥꯏꯗꯨꯅ ꯄꯪꯀꯞꯇ ꯀꯞꯂꯝꯃꯤ꯫ ꯃꯗꯨꯗ ꯍꯤꯡꯆꯥꯕꯗꯨꯅ ꯍꯥꯏꯔꯝꯃꯤ, "ꯑꯩꯗꯤ ꯁꯤꯕ ꯅꯥꯏꯔꯣꯏ꯫ ꯑꯩꯅ ꯆꯥꯛꯇꯥꯕ ꯆꯠꯄ ꯃꯇꯝꯗ ꯑꯩꯒꯤ ꯊꯋꯥꯏꯃꯤ ꯄꯨꯔꯒ ꯆꯠꯇꯦ꯫ ꯑꯩꯒꯤ ꯊꯋꯥꯏꯃꯤꯗꯤ ꯎꯊꯛꯇ ꯊꯅꯝꯂꯒ ꯆꯠꯂꯤ꯫ ꯎꯗ ꯌꯥꯟꯗꯨꯅ ꯂꯩꯔꯤꯕ ꯇꯨꯝꯕꯥꯁꯦ, ꯃꯁꯤꯅ ꯑꯩꯒꯤ ꯀꯣꯛꯅꯤ꯫ ꯂꯤꯔꯨꯡ ꯑꯁꯤꯅ ꯑꯩꯒꯤ ꯈ꯭ꯋꯥꯡꯅꯤ꯫ ꯁꯦꯟꯗ꯭ꯔꯥꯡ ꯃꯆꯥ ꯃꯥꯟꯕ ꯈꯞ ꯈꯞ ꯆꯣꯡꯂꯤꯕ ꯑꯁꯤꯅ ꯑꯩꯒꯤ ꯊꯋꯥꯏꯅꯤ꯫ ꯃꯈꯣꯏꯁꯤꯡ ꯑꯁꯤꯅ ꯀꯔꯤꯃꯠꯇ ꯇꯧꯗ꯭ꯔꯤꯕ ꯃꯈꯩꯗꯤ ꯑꯩꯗꯤ ꯀꯅꯥꯃꯠꯇꯅ ꯍꯥꯠꯄ ꯉꯝꯂꯣꯏ", ꯑꯁꯨꯝꯅ ꯍꯥꯏꯔꯝꯃꯤ꯫ ꯃꯊꯪꯒꯤ ꯅꯨꯃꯤꯠ ꯅꯣꯡꯉꯥꯜꯂꯒꯗꯤ ꯍꯤꯡꯆꯥꯕꯗꯨ ꯃꯥꯒꯤ ꯃꯆꯤꯟꯖꯥꯛ ꯊꯤꯕ ꯆꯠꯈ꯭ꯔꯦ꯫ ꯅꯨꯄꯤ ꯑꯗꯨꯕꯨꯅ ꯌꯣꯡ ꯑꯣꯜꯍꯜꯂꯕ ꯃꯇꯨꯡ ꯎꯗ ꯊꯥꯡꯒꯠꯂꯒ ꯊꯅꯝꯂꯦ꯫ ꯃꯟꯇ꯭ꯔꯤ ꯃꯆꯥꯅꯨꯄꯥꯗꯨꯅ ꯌꯣꯡꯗꯨꯕꯨ ꯍꯥꯟꯅꯒꯤ ꯃꯇꯧꯒꯨꯝꯅ ꯅꯨꯄꯤ ꯑꯣꯟꯊꯣꯛꯍꯜꯂꯦ꯫ ꯑꯗꯨꯒ ꯅꯨꯄꯥꯗꯨꯅ ꯍꯤꯡꯆꯥꯕꯗꯨꯒꯤ ꯊꯋꯥꯏ ꯃꯤ ꯊꯝꯂꯤꯕ ꯎꯊꯛꯇ ꯀꯥꯈꯠꯈ꯭ꯔꯦ꯫ ꯍꯤꯡꯆꯥꯕꯗꯨ ꯍꯥꯠꯂꯒꯦ ꯍꯥꯏꯗꯨꯅ ꯅꯨꯄꯥ ꯑꯗꯨꯅ ꯎꯗ ꯑꯁꯨꯝ ꯑꯁꯨꯝ ꯀꯥꯈꯠꯄ ꯍꯧꯔꯛꯄ ꯃꯇꯝꯗ, ꯍꯤꯡꯆꯥꯕꯗꯨꯅ ꯆꯥꯛꯇꯥꯗꯨꯅ ꯂꯩꯕ ꯃꯐꯝ ꯑꯗꯨꯗ ꯃꯀꯣꯛ ꯉꯥꯎꯕ ꯍꯧꯔꯛꯄꯗꯒꯤ, ꯀꯔꯤꯒꯤ ꯃꯀꯣꯛ ꯉꯥꯎꯔꯤꯕꯅꯣ ꯍꯥꯏꯗꯨꯅ ꯑꯁꯨꯝ ꯈꯟꯗꯨꯅ ꯄꯥꯏꯔꯒ ꯂꯥꯛꯂꯝꯃꯤ꯫ ꯃꯗꯨꯗ ꯅꯨꯄꯥ ꯑꯗꯨꯅ ꯍꯤꯡꯆꯥꯕ ꯄꯥꯏꯔꯛꯂꯦ ꯍꯥꯏꯗꯨꯅ ꯂꯤꯔꯨꯡ ꯇꯦꯟꯗꯨ ꯊꯨꯗꯦꯛꯂꯝꯃꯤ꯫ ꯍꯤꯡꯆꯥꯕꯗꯨ ꯃꯈ꯭ꯋꯥꯡ ꯇꯦꯛꯂꯝꯃꯤ꯫ ꯃꯗꯨ ꯐꯥꯎꯕꯗ ꯁꯣꯔꯣ ꯁꯣꯔꯣꯁꯤꯡꯗꯨꯅ ꯑꯁꯨꯝ ꯑꯁꯨꯝ ꯂꯥꯛꯂꯝꯃꯤ꯫ ꯑꯗꯨꯗꯒꯤꯗꯤ ꯃꯟꯇ꯭ꯔꯤ ꯃꯆꯥꯅꯨꯄꯥꯗꯨꯅ ꯇꯨꯝꯕꯥꯗꯨ ꯑꯃꯨꯛ ꯊꯨꯒꯥꯏꯔꯝꯃꯤ꯫ ꯑꯗꯨ ꯐꯥꯎꯕꯗ ꯍꯤꯡꯆꯥꯕꯗꯨ ꯑꯁꯨꯝ ꯍꯤꯡꯂꯝꯃꯤ꯫ ꯏꯀꯣꯟ ꯀꯣꯟꯕꯗ ꯃꯥꯒꯤ ꯃꯊ꯭ꯋꯥꯏ ꯑꯣꯏꯔꯤꯕ ꯁꯦꯟꯗ꯭ꯔꯥꯡ ꯃꯆꯥ ꯃꯥꯟꯕꯗꯨ ꯃꯦꯠꯈꯥꯏꯔꯝꯃꯤ꯫ ꯃꯁꯤꯗꯒꯤꯗꯤ ꯍꯤꯡꯆꯥꯕꯗꯨ ꯁꯤꯈ꯭ꯔꯦ꯫ ꯃꯟꯇ꯭ꯔꯤ ꯃꯆꯥꯅꯨꯄꯥꯗꯨꯅ ꯅꯨꯄꯤꯗꯨꯗ ꯍꯥꯏꯔꯝꯃꯤ, "ꯑꯩꯈꯣꯏ ꯑꯅꯤ ꯆꯠꯂꯁꯤ꯫ ꯑꯗꯨꯕꯨ ꯅꯪꯗꯤ ꯅꯨꯄꯤꯅꯤꯅ ꯑꯩꯒ ꯂꯝꯁꯥꯡ ꯆꯠꯃꯤꯟꯅꯕꯗ ꯅꯨꯡꯉꯥꯏꯔꯣꯏ꯫ ꯑꯗꯨꯅ ꯌꯣꯡ ꯑꯣꯜꯍꯜꯂꯒ ꯑꯩꯅ ꯄꯨꯔꯒꯦ꯫ ꯃꯤ ꯑꯣꯟꯅꯤꯡꯂꯛꯂꯕ ꯃꯇꯝꯗ ꯑꯃꯨꯛ ꯃꯤ ꯑꯣꯟꯅꯅꯕ ꯏꯁꯤꯡꯗꯣ ꯑꯩ ꯄꯨꯔꯛꯀꯦ꯫" ꯑꯁꯨꯝꯅ ꯍꯥꯏꯗꯨꯅ ꯃꯈꯣꯏ ꯑꯅꯤ ꯂꯥꯛꯃꯤꯟꯅꯔꯝꯃꯤ꯫ ꯑꯁꯨꯝ ꯑꯁꯨꯝ ꯂꯥꯛꯄꯗ ꯃꯥꯒꯤ ꯃꯔꯨꯞꯀ ꯀꯥꯏꯅꯈꯤꯕ ꯃꯐꯝꯗꯨ ꯌꯧꯔꯦ꯫ ꯄꯥꯝꯕꯤ ꯑꯃꯃꯝ ꯊꯥꯔꯝꯕꯗꯨꯗ ꯃꯃꯥꯟꯅꯕꯒꯤ ꯄꯥꯝꯕꯤꯗꯨꯗꯤ ꯄꯨꯡꯀꯪ ꯀꯪꯂꯒ ꯂꯩꯔꯝꯃꯤ꯫ ꯃꯗꯨ ꯎꯕꯗ ꯃꯍꯥꯛꯅ ꯍꯥꯏꯔꯝꯃꯤ, "ꯏꯁ, ꯏꯇꯥꯎꯗꯨꯗꯤ ꯑꯋꯥꯐꯝꯗ ꯁꯣꯏꯗꯅꯃꯛ ꯇꯥꯔꯝꯂꯒꯅꯤ꯫ ꯀꯟꯕꯤꯔꯨꯁꯤ꯫" ꯑꯁꯨꯝꯅ ꯍꯥꯏꯗꯨꯅ ꯌꯣꯡꯗꯨꯒ ꯂꯥꯛꯃꯤꯟꯅꯩ꯫ ꯑꯁꯨꯝ ꯑꯁꯨꯝ ꯂꯥꯛꯄ ꯃꯇꯝꯗ ꯅꯨꯄꯥ ꯑꯃ ꯌꯥꯝꯅ ꯐꯤꯕꯝ ꯀꯥꯏꯅ ꯏꯁꯤꯡ ꯍꯣꯜꯂꯒ ꯂꯩꯔꯝꯕ ꯊꯦꯡꯅꯔꯝꯃꯤ꯫ ꯃꯗꯨꯗ ꯃꯟꯇ꯭ꯔꯤ ꯃꯆꯥꯅꯨꯄꯥꯗꯨꯅ "ꯏꯇꯥꯎ ꯅꯠꯇꯕ꯭ꯔꯥ?" ꯍꯥꯏꯗꯨꯅ ꯀꯧꯔꯝꯃꯤ꯫ "ꯅꯪꯗꯤ ꯀꯔꯤ ꯇꯧꯔꯦ? ꯅꯁꯛ ꯅꯁꯨꯒ ꯄꯨꯝꯑꯣꯟ ꯑꯣꯟꯗꯨꯅ ꯂꯩꯔꯝꯂꯤꯕꯗꯤ?" ꯍꯥꯏꯅ ꯍꯪꯂꯝꯃꯤ꯫ ꯃꯇꯝ ꯑꯗꯨꯗ ꯅꯤꯡꯊꯧ ꯃꯆꯥꯅꯨꯄꯥ ꯑꯗꯨꯅ ꯍꯧꯈꯤꯕ ꯋꯥꯔꯤꯁꯤꯡꯗꯨ ꯇꯝꯂꯝꯃꯤ꯫ ꯃꯗꯨꯗꯒꯤ ꯃꯟꯇ꯭ꯔꯤ ꯃꯆꯥꯅꯨꯄꯥ ꯑꯗꯨꯅ ꯍꯥꯏꯔꯝꯃꯤ, "ꯐꯔꯦ ꯑꯗꯨꯗꯤ ꯏꯇꯥꯎ, ꯅꯨꯄꯤꯗꯨꯅ ꯏꯔꯨꯖꯒꯗꯧꯔꯤꯕ ꯏꯁꯤꯡ ꯑꯗꯨꯗ ꯑꯩꯅ ꯄꯤꯔꯤꯕ ꯏꯁꯤꯡꯁꯦ ꯈꯖꯤꯛꯇꯪ ꯍꯥꯞꯆꯤꯜꯂꯨ꯫" ꯑꯁꯨꯝꯅ ꯍꯥꯏꯔꯝꯃꯤ꯫ ꯅꯤꯡꯊꯧꯒꯤ ꯃꯆꯥꯅꯨꯄꯤꯗꯨꯅ ꯏꯔꯨꯖꯕ ꯊꯣꯔꯛꯄ ꯃꯇꯝꯗ ꯏꯁꯤꯡꯗꯨ ꯍꯥꯞꯆꯤꯜꯂꯝꯃꯤ꯫ ꯏꯔꯨꯖꯕ ꯂꯣꯏꯔꯒ ꯊꯣꯔꯛꯄ ꯃꯇꯝꯗꯗꯤ ꯅꯤꯡꯊꯧꯒꯤ ꯃꯆꯥꯅꯨꯄꯤꯗꯨ ꯌꯣꯡ ꯑꯣꯜꯂꯝꯃꯤ꯫ ꯅꯤꯡꯊꯧ ꯃꯆꯥꯅꯨꯄꯤ ꯌꯣꯡ ꯑꯣꯜꯂꯦ ꯍꯥꯏꯗꯨꯅ ꯂꯩꯕꯥꯛ ꯋꯥꯊꯣꯛ ꯑꯣꯏꯔꯝꯃꯤ꯫ ꯂꯩꯕꯥꯛꯀꯤ ꯑꯈꯪ ꯑꯍꯩ ꯃꯥꯏꯕ ꯃꯥꯏꯕꯤ ꯊꯤꯗꯨꯅ ꯌꯣꯡ ꯑꯣꯜꯂꯤꯕ ꯃꯆꯥꯅꯨꯄꯤ ꯑꯗꯨꯕꯨ ꯀꯔꯝꯅ ꯃꯤ ꯑꯣꯜꯍꯟꯒꯅꯤ ꯍꯥꯏꯗꯨꯅ ꯅꯤꯡꯊꯧꯅ ꯍꯣꯠꯅꯔꯝꯃꯤ꯫ ꯊꯤꯕ ꯌꯥꯕ ꯊꯤꯔꯦ, ꯀꯅꯥ ꯑꯃꯠꯇꯅ ꯃꯤ ꯑꯣꯜꯍꯟꯕ ꯉꯝꯗ꯭ꯔꯦ꯫ ꯃꯗꯨꯗꯒꯤꯗꯤ ꯃꯟꯇ꯭ꯔꯤ ꯃꯆꯥꯅꯨꯄꯥꯗꯨꯅ ꯑꯩꯅ ꯉꯝꯒꯅꯤ ꯍꯥꯏꯗꯨꯅ ꯀꯣꯅꯨꯡꯗ ꯂꯥꯛꯂꯝꯃꯤ꯫ ꯑꯗꯨꯒ ꯅꯤꯡꯊꯧ ꯃꯆꯥꯅꯨꯄꯤ ꯑꯗꯨꯕꯨ ꯂꯥꯌꯦꯡꯂꯝꯃꯤ꯫ ꯅꯤꯡꯊꯧ ꯃꯆꯥꯅꯨꯄꯤꯗꯨ ꯃꯤ ꯑꯣꯜꯍꯜꯂꯝꯃꯤ꯫ ꯅꯤꯡꯊꯧꯅ ꯄꯦꯜꯂꯗꯨꯅ ꯃꯟꯇ꯭ꯔꯤ ꯃꯆꯥꯅꯨꯄꯥꯗ ꯃꯆꯥꯅꯨꯄꯤꯕꯨ ꯃꯥꯒꯤ ꯅꯨꯄꯤ ꯑꯣꯏꯖꯔꯣ ꯍꯥꯏꯗꯨꯅ ꯄꯤꯊꯣꯛꯂꯝꯃꯤ꯫ ꯃꯇꯝ ꯑꯗꯨꯗ ꯅꯤꯡꯊꯧ ꯃꯆꯥꯅꯨꯄꯥ ꯑꯗꯨꯅ, "ꯏꯇꯥꯎ, ꯁꯦꯜ ꯄꯥꯏꯕꯕꯨꯗꯤ ꯃꯍꯩ ꯍꯩꯕꯅ ꯍꯦꯟꯅ ꯐꯩ" ꯍꯥꯏꯗꯨꯅ ꯍꯥꯏꯔꯛꯂꯝꯃꯤ꯫ ꯃꯁꯤꯗꯒꯤ ꯃꯈꯣꯏ ꯑꯅꯤꯒꯤ ꯆꯥꯡꯌꯦꯡ ꯑꯗꯨꯗ ꯃꯟꯇ꯭ꯔꯤ ꯃꯆꯥꯅꯨꯄꯥ ꯑꯗꯨꯅ ꯃꯥꯏ ꯄꯥꯛꯈꯤ꯫ ꯑꯁꯨꯝꯅ ꯃꯈꯣꯏꯗꯨ ꯃꯔꯩꯕꯥꯛꯇ ꯍꯜꯂꯛꯇꯨꯅ ꯅꯨꯡꯉꯥꯏ ꯌꯥꯏꯐꯅ ꯄꯥꯟꯈꯤ꯫